ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯌꯨꯀ꯭ꯔꯦꯟ ꯋꯥꯔꯅ ꯃꯔꯝ ꯑꯣꯏꯗꯨꯅ ꯐꯨꯗ ꯁꯦꯀ꯭ꯌꯨꯔꯤꯇꯤꯒꯤꯗꯃꯛ ꯃꯤꯂꯦꯠꯁꯤꯡꯗ ꯃꯥꯂꯦꯝꯒꯤ ꯑꯍꯦꯟꯕ ꯃꯤꯠꯌꯦꯡ ꯃꯊꯧ ꯇꯥꯏ, S Jaishankar. External affairs minister S ꯖꯣꯏꯁꯪꯀꯔꯅ climate change, COVID-19, conflict, C3ꯅ ꯃꯑꯣꯡ ꯑꯃ ꯅꯠꯇ꯭ꯔꯒꯅ ꯑꯃꯗ ꯐꯨꯗ ꯁꯦꯀ꯭ꯌꯨꯔꯤꯇꯤꯗ ꯁꯣꯛꯍꯜꯂꯛꯈꯤꯕꯗ ꯃꯤꯂꯦꯠꯁꯤꯡ, ꯆꯨꯖꯥꯛꯀꯨꯝꯕ ꯄꯣꯠꯊꯣꯛꯁꯤꯡ ꯍꯦꯟꯅ ꯄꯨꯊꯣꯛꯅꯅꯕ ꯃꯥꯂꯦꯝꯒꯤ ꯑꯍꯦꯟꯕ ꯃꯤꯠꯌꯦꯡ ꯃꯊꯧ ꯇꯥꯔꯦ ꯍꯥꯏꯅ ꯉꯁꯤ ꯐꯣꯡꯗꯣꯛꯈ꯭ꯔꯦ꯫ ꯏꯟꯗꯤꯌꯥ ꯌꯥꯎꯅ ꯂꯩꯕꯥꯛ 130ꯗ ꯃꯤꯂꯦꯠꯁꯤꯡ ꯊꯥꯏ꯫ ꯑꯁꯤꯒꯨꯝꯕ ꯃꯤꯂꯦꯠꯁꯤꯡꯗ ꯂꯩꯕꯥꯛꯁꯤꯡ ꯑꯁꯤꯅ ꯍꯦꯟꯅ ꯃꯤꯠꯌꯦꯡ ꯆꯪꯂꯕꯗꯤ ꯐꯨꯗ ꯁꯦꯀ꯭ꯌꯨꯔꯤꯇꯤ ꯀꯟꯈꯠꯍꯟꯒꯅꯤ꯫ ꯏꯁꯥꯒꯤ ꯆꯥꯅꯕꯗ ꯃꯤꯄꯥꯜ ꯇꯥꯡꯗꯕ ꯑꯃꯁꯨꯡ ꯃꯥꯂꯦꯝꯒꯤ ꯑꯣꯏꯅ ꯆꯥꯅꯅꯕ ꯐꯪꯍꯟꯕꯗ ꯍꯦꯟꯒꯠꯍꯟꯒꯅꯤ ꯍꯥꯏꯅ ꯃꯍꯥꯛꯅ ꯍꯥꯏꯈꯤ꯫ ꯍꯥꯏꯔꯤꯕ C3 ꯑꯗꯨꯒꯤ ꯑꯃꯃꯝꯅ ꯄꯣꯠꯊꯣꯛꯁꯤꯡ ꯑꯗꯨ ꯄꯨꯊꯣꯛꯄꯒꯤ ꯁꯦꯟꯇꯔꯁꯤꯡ ꯃꯐꯝ ꯈꯔꯈꯛꯇꯗ ꯑꯣꯏꯕ ꯑꯃꯁꯨꯡ ꯂꯂꯣꯟ ꯏꯇꯤꯛꯀꯤ ꯊꯕꯛꯇ ꯑꯄꯟꯕ ꯂꯩꯔꯤꯕ ꯑꯗꯨꯒꯤ ꯃꯔꯝꯗꯒꯤ ꯒ꯭ꯂꯣꯕꯦꯜ ꯏꯀꯣꯅꯣꯃꯤ ꯈꯨꯗꯣꯡ ꯊꯤꯍꯟꯗꯨꯅ ꯐꯨꯗ ꯁꯦꯀ꯭ꯌꯨꯔꯤꯇꯤꯗ ꯀꯔꯝꯅ ꯁꯣꯛꯍꯜꯂꯤꯕꯅꯣ ꯍꯥꯏꯕꯗꯨ 2023ꯕꯨ ꯏꯟꯇꯔꯅꯦꯁꯅꯦꯜ ꯌꯔ ꯑꯣꯐ ꯃꯤꯂꯦꯠꯁ ꯑꯣꯏꯅ ꯄꯥꯡꯊꯣꯛꯅꯅꯕꯒꯤ ꯃꯥꯡꯖꯧꯅꯕ ꯊꯧꯔꯝ ꯑꯃꯗ ꯋꯥ ꯉꯥꯡꯕꯗ S ꯖꯣꯏꯁꯪꯀꯔꯅ ꯐꯣꯡꯗꯣꯛꯈꯤ꯫ ꯃꯁꯤꯒꯤ ꯐꯤꯕꯝ ꯑꯁꯤꯗ ꯃꯤꯅꯤꯁꯇꯔ ꯑꯁꯤꯅ ꯐꯨꯗ ꯁꯦꯀ꯭ꯌꯨꯔꯤꯇꯤꯗ ꯌꯥꯝꯅ ꯍꯦꯟꯅ ꯃꯤꯠꯌꯦꯡ ꯆꯪꯁꯤꯟꯅꯅꯕ ꯑꯃꯁꯨꯡ ꯃꯤꯂꯦꯠꯁꯤꯡꯒꯤ ꯅ꯭ꯌꯨꯇ꯭ꯔꯤꯁꯅꯦꯜ, ꯄ꯭ꯔꯗꯛꯁꯟ ꯑꯃꯁꯨꯡ ꯀ꯭ꯂꯥꯏꯃꯦꯠ ꯕꯦꯅꯤꯐꯤꯠꯁꯤꯡ ꯑꯗꯨꯒꯤꯗ ꯅꯠꯇꯅ ꯏꯟꯇꯔꯅꯦꯁꯅꯦꯜ ꯔꯤꯂꯦꯁꯟꯁꯀꯤ ꯃꯤꯠꯌꯦꯡꯗꯒꯤ ꯃꯤꯂꯦꯠꯁꯤꯡꯒꯤ ꯈꯟꯅꯕ ꯏꯟꯗꯤꯌꯥꯗ ꯂꯩꯔꯤꯕ ꯃꯄꯥꯟ ꯂꯩꯕꯥꯛꯀꯤ ꯍꯥꯏ ꯀꯃꯤꯁꯅꯔꯁꯤꯡ ꯑꯃꯁꯨꯡ ꯑꯦꯝꯕꯦꯁꯦꯗꯔꯁꯤꯡꯗ ꯃꯍꯥꯛꯅ ꯑꯄꯤꯜ ꯇꯧꯈꯤ꯫ ꯊꯧꯔꯝ ꯑꯗꯨꯗ ꯑꯦꯒ꯭ꯔꯤꯀꯜꯆꯔ ꯃꯤꯅꯤꯁꯇꯔ ꯅꯔꯦꯟꯗ꯭ꯔ ꯁꯤꯡ ꯇꯣꯃꯔ, Minister of State for Agriculture Shobha Karandlaje, Minister of State for External Affairs Meenakshi Lekhi ꯑꯃꯁꯨꯡ ꯑꯦꯒ꯭ꯔꯤꯀꯜꯆꯔ ꯁꯦꯀ꯭ꯔꯦꯇꯔꯤ ꯃꯅꯣꯖ ꯑꯍꯨꯖꯥ ꯁꯔꯨꯛ ꯌꯥꯈꯤ꯫ ꯂꯩꯕꯥꯛ 130ꯗ ꯊꯥꯔꯤꯕ ꯃꯤꯂꯦꯠꯁꯤꯡ ꯑꯁꯤ ꯃꯥꯂꯦꯝꯒꯤ ꯑꯣꯏꯅ ꯄꯣꯠꯊꯣꯛ ꯍꯦꯟꯅ ꯄꯨꯊꯣꯛꯅꯅꯕ ꯑꯀꯟꯕ ꯃꯤꯠꯌꯦꯡ ꯆꯪꯁꯤꯟꯕ ꯇꯥꯔꯕꯗꯤ ꯂꯩꯕꯥꯛ 130 ꯑꯁꯤ ꯁꯣꯏꯗꯅꯃꯛ ꯃꯈꯣꯏ ꯃꯁꯥꯒꯤ ꯁꯦꯜꯐ ꯔꯤꯂꯥꯌꯟꯁ ꯑꯃꯁꯨꯡ ꯐꯨꯗ ꯁꯦꯀ꯭ꯌꯨꯔꯤꯇꯤ ꯑꯗꯨ ꯁꯣꯏꯗꯅ ꯍꯦꯟꯒꯠꯍꯜꯂꯒꯅꯤ ꯍꯥꯏꯅ ꯃꯍꯥꯛꯅ ꯍꯥꯏꯈꯤ꯫ ꯑꯩꯈꯣꯏꯅ ꯀꯔꯤꯒꯨꯝꯕ ꯉꯁꯤꯒꯤ ꯃꯥꯂꯦꯝ ꯑꯁꯤ ꯌꯦꯡꯕ ꯇꯥꯔꯕꯗꯤ ꯒ꯭ꯂꯣꯕꯦꯜ ꯏꯀꯣꯅꯣꯃꯤꯕꯨ ꯈꯨꯗꯣꯡꯊꯤꯕ ꯇꯥꯍꯟꯗꯅꯕ ꯑꯍꯦꯟꯕ ꯗꯤꯁꯦꯟꯇ꯭ꯔꯦꯂꯥꯏꯖ ꯄ꯭ꯔꯗꯛꯁ ꯑꯃꯁꯨꯡ ꯑꯍꯦꯟꯕ ꯁꯦꯜꯐ ꯔꯤꯂꯥꯌꯟꯁ ꯃꯊꯧ ꯇꯥꯏ꯫ ꯂꯩꯕꯥꯛꯁꯤꯡꯅ ꯃꯈꯣꯏ ꯃꯁꯥꯒꯤꯗꯃꯛ ꯆꯤꯟꯖꯥꯛ ꯊꯥꯕꯗ ꯅꯠꯇꯅ ꯑꯃꯒ ꯑꯃꯒ ꯇꯦꯡꯕꯥꯡꯅꯅꯕꯒꯤ ꯑꯅꯤꯡꯕ ꯑꯗꯨ ꯃꯊꯧ ꯇꯥꯏ ꯍꯥꯏꯅ ꯏꯟꯇꯔꯅꯦꯁꯅꯦꯜ ꯌꯔ ꯑꯣꯐ ꯃꯤꯂꯦꯠꯀꯤ ꯄꯥꯎꯖꯦꯜ ꯑꯗꯨ ꯃꯁꯤꯅꯤ ꯍꯥꯏꯅ S ꯖꯣꯏꯁꯪꯀꯔꯅ ꯃꯈꯥ ꯇꯥꯈꯤ꯫ ꯃꯤꯂꯦꯠꯀꯤ ꯄꯣꯠꯊꯣꯛ ꯑꯃꯁꯨꯡ ꯚꯦꯂꯨ ꯑꯦꯗꯦꯗ ꯄꯣꯠꯊꯣꯛꯁꯤꯡ ꯍꯦꯟꯒꯠꯍꯟꯅꯕ ꯂꯧꯈꯠꯄ ꯈꯣꯡꯊꯥꯡꯁꯤꯡ ꯐꯣꯡꯗꯣꯛꯂꯗꯨꯅ ꯑꯦꯒ꯭ꯔꯤꯀꯜꯆꯔ ꯃꯤꯅꯤꯁꯇꯔ ꯅꯔꯦꯟꯗ꯭ꯔ ꯁꯤꯡ ꯇꯣꯃꯔꯅ ꯃꯥꯂꯦꯝꯒꯤ ꯃꯤꯂꯦꯠ ꯈ꯭ꯋꯥꯏꯗꯒꯤ ꯌꯥꯝꯅ ꯄꯨꯊꯣꯛꯄ ꯂꯩꯕꯥꯛ ꯏꯟꯗꯤꯌꯥꯅ 2018-19 ꯀ꯭ꯔꯣꯞ ꯌꯔ ꯖꯨꯂꯥꯏ ꯖꯨꯟꯗ ꯃꯤꯂꯦꯠ ꯇꯣꯟ ꯃꯤꯂꯤꯌꯟ 13.17 ꯄꯨꯊꯣꯛꯂꯝꯕꯗꯒꯤ 2021-22 ꯀ꯭ꯔꯣꯞ ꯌꯔꯗ ꯔꯦꯀꯣꯔꯗ ꯑꯣꯏꯅ ꯇꯣꯟ ꯃꯤꯂꯤꯌꯟ 18 ꯄꯨꯊꯣꯛꯂꯦ꯫ ꯃꯤꯂꯦꯠꯁꯤꯡꯒꯤ ꯅ꯭ꯌꯨꯇ꯭ꯔꯤꯁꯅꯦꯜ ꯚꯦꯂꯨ ꯑꯗꯨꯒꯤ ꯈꯜꯂꯒ 2018ꯗ ꯃꯤꯂꯦꯠꯁꯤꯡꯕꯨ ꯅ꯭ꯌꯨꯇ꯭ꯔꯤꯌꯦꯟꯠꯁ ꯁꯦꯔꯤꯌꯦꯜ ꯑꯣꯏꯅ ꯅꯣꯇꯤꯐꯥꯏ ꯇꯧꯈ꯭ꯔꯦ꯫ ꯃꯁꯤ ꯄꯣꯁꯥꯟ ꯃꯤꯁꯟ ꯀꯦꯝꯄꯦꯟꯒꯤ ꯃꯈꯥꯗꯁꯨ ꯍꯥꯞꯆꯤꯟꯈ꯭ꯔꯦ꯫ ꯊꯧꯔꯝ ꯑꯗꯨꯗ ꯁꯔꯨꯛ ꯌꯥꯈꯤꯕ ꯏꯟꯗꯤꯌꯥꯗ ꯍꯥꯏ ꯀꯃꯤꯁꯅꯔ ꯑꯃꯁꯨꯡ ꯑꯦꯝꯕꯦꯁꯦꯗꯔ 100ꯔꯣꯝꯅ ꯁꯨꯁꯃꯥ ꯁ꯭ꯋꯔꯥꯖ ꯚꯋꯟꯗ ꯁꯤꯟꯕ ꯆꯥꯛꯂꯦꯟꯗ ꯃꯤꯂꯦꯠꯅ ꯁꯦꯝꯕ ꯃꯥꯂꯦꯝꯒꯤ ꯃꯊꯦꯜꯁꯤꯡ ꯆꯥꯈꯤ꯫ ꯄꯥꯀꯤꯁꯇꯥꯟꯒꯤ ꯑꯅꯧꯕ ꯑꯥꯔꯃꯤ ꯆꯤꯐ ꯍꯥꯞꯈ꯭ꯔꯦ꯫ ꯄꯥꯀꯤꯁꯇꯥꯟꯒꯤ ꯍꯥꯟꯅꯒꯤ ꯄ꯭ꯔꯥꯏꯝ ꯃꯤꯅꯤꯁꯇꯔ ꯏꯝꯔꯥꯟ ꯈꯥꯟꯒ ꯂꯩꯕꯥꯛ ꯑꯁꯤꯒꯤ ꯁꯛꯇꯤ ꯂꯩꯕ ꯃꯤꯂꯤꯇꯔꯤꯒ ꯃꯨꯛꯅꯕꯗꯨ ꯍꯦꯟꯒꯠꯍꯜꯂꯕ ꯌꯥꯔꯤꯕ ꯑꯃꯁꯨꯡ ꯂꯩꯕꯥꯛ ꯑꯁꯤꯒꯤ ꯄꯣꯂꯤꯇꯤꯀꯦꯜꯒꯤ ꯋꯥꯊꯣꯛ ꯑꯃꯨꯛꯀ ꯍꯟꯅ ꯁꯣꯛꯆꯤꯟꯍꯟꯕ ꯌꯥꯕ ꯈꯣꯡꯊꯥꯡ ꯑꯃꯗ ꯄ꯭ꯔꯥꯏꯝ ꯃꯤꯅꯤꯁꯇꯔ ꯁꯦꯍꯕꯥꯖ ꯁꯔꯤꯐꯅ ꯄꯥꯀꯤꯁꯇꯥꯟꯒꯤ ꯑꯅꯧꯕ ꯑꯥꯔꯃꯤ ꯆꯤꯐ ꯑꯣꯏꯅ ꯖꯦꯅꯔꯦꯜ ꯑꯥꯁꯤꯝ ꯃꯨꯅꯤꯔ ꯍꯥꯞꯈ꯭ꯔꯦ꯫ ꯃꯍꯥꯛꯀꯤ ꯆꯍꯤ 6ꯀꯤ ꯇꯔꯝ ꯅꯕꯦꯝꯕꯔ 29ꯗ ꯂꯣꯏꯁꯤꯟꯒꯗꯕ ꯖꯦꯅꯔꯦꯜ ꯀꯃꯥꯔ ꯖꯥꯚꯦꯗ ꯕꯥꯖꯋꯥꯕꯨ ꯑꯥꯁꯤꯝ ꯃꯨꯅꯤꯔꯅ ꯃꯍꯨꯠ ꯁꯤꯜꯂꯒꯅꯤ꯫ ꯑꯅꯧꯕ ꯑꯥꯔꯃꯤ ꯆꯤꯐ ꯍꯥꯞꯄ ꯑꯗꯨ ꯏꯝꯔꯥꯟ ꯈꯥꯟꯒꯤ ꯄꯥꯔꯇꯤꯗ ꯌꯥꯎꯕ ꯄ꯭ꯔꯦꯁꯤꯗꯦꯟꯠ ꯑꯥꯔꯤꯐ ꯑꯜꯕꯤꯗ ꯑꯦꯄ꯭ꯔꯨꯚꯦꯜꯒꯤꯗꯃꯛ ꯊꯥꯈ꯭ꯔꯦ ꯍꯥꯏꯅ ꯗꯤꯐꯦꯟꯁ ꯃꯤꯅꯤꯁꯇꯔ ꯈ꯭ꯋꯥꯖꯥ ꯑꯥꯁꯤꯐꯅ ꯄꯥꯎꯃꯤꯁꯤꯡꯗ ꯍꯥꯏꯈꯤ꯫ ꯃꯇꯝ ꯊꯦꯡꯊꯔꯛꯀꯅꯤ ꯍꯥꯏꯕꯒꯤ ꯃꯇꯥꯡꯗ ꯃꯍꯥꯛ ꯈꯟꯗꯦ ꯑꯃꯁꯨꯡ ꯄ꯭ꯔꯦꯁꯤꯗꯦꯟꯠꯀꯤ ꯑꯦꯄ꯭ꯔꯨꯚꯦꯜ ꯑꯗꯨ ꯊꯨꯅ ꯂꯥꯛꯀꯅꯤ ꯍꯥꯏꯅ ꯑꯥꯁꯤꯐꯅ ꯍꯥꯏꯈꯤ꯫ ꯑꯗꯨꯝ ꯑꯣꯏꯅꯃꯛ, ꯃꯤꯂꯤꯇꯔꯤꯒꯤ ꯏꯂꯥꯏꯠ ꯁ꯭ꯄꯥꯏ ꯋꯤꯡ ꯏꯟꯇꯔ ꯁꯔꯚꯤꯁꯦꯁ ꯏꯟꯇꯦꯂꯤꯖꯦꯟꯁ, ISIꯒꯤ ꯆꯤꯐ ꯍꯥꯞꯄ ꯊꯥ 8ꯒꯤ ꯃꯅꯨꯡꯗ ꯄ꯭ꯔꯥꯏꯝ ꯃꯤꯅꯤꯁꯇꯔ ꯏꯝꯔꯥꯟ ꯈꯥꯟꯅ ꯃꯍꯥꯛꯀ ꯍꯦꯟꯅ ꯅꯛꯅꯕ ꯑꯃꯅ ꯃꯍꯨꯠ ꯁꯤꯟꯗꯨꯅ ꯃꯨꯅꯤꯔꯕꯨ ꯃꯐꯝ ꯂꯧꯊꯣꯛꯈꯤꯕ ꯃꯔꯝꯅ ꯑꯅꯧꯕ ꯑꯦꯄꯣꯏꯟꯠꯃꯦꯟꯠ ꯑꯁꯤ ꯈꯥꯟꯒꯤꯗꯃꯛ ꯈꯨꯗꯣꯡꯆꯥꯗꯕ ꯑꯃ ꯑꯣꯏꯔꯕ ꯌꯥꯔꯤ꯫ ꯃꯨꯅꯤꯔ ꯍꯧꯖꯤꯛ ꯃꯤꯂꯤꯇꯔꯤ ꯌꯨꯅꯤꯠ ꯄꯨꯝꯅꯃꯛꯀꯤ ꯁꯄ꯭ꯂꯥꯏꯁ ꯌꯦꯡꯁꯤꯟꯗꯨꯅ ꯀ꯭ꯋꯥꯔꯇꯔ ꯃꯥꯁꯇꯔ ꯖꯦꯅꯔꯦꯜ ꯑꯣꯏꯅ ꯑꯥꯔꯃꯤ ꯍꯦꯗꯀ꯭ꯋꯥꯔꯇꯔꯁꯇ ꯂꯩꯔꯤ꯫ ISIꯗ ꯅꯠꯇꯅ ꯃꯍꯥꯛꯅ ꯃꯤꯂꯤꯇꯔꯤ ꯏꯟꯇꯦꯂꯤꯖꯦꯟꯁ ꯗꯤꯄꯥꯔꯠꯃꯦꯟꯠ ꯑꯗꯨꯒꯤꯁꯨ ꯂꯨꯆꯤꯡꯈꯤ꯫ ꯑꯐꯒꯥꯅꯤꯁꯇꯥꯟ, ꯆꯥꯏꯅꯥ ꯑꯃꯁꯨꯡ ꯏꯟꯗꯤꯌꯥꯒ ꯉꯝꯈꯩ ꯇꯥꯏꯅꯕ ꯈꯨꯗꯣꯡꯆꯥꯗꯕ ꯑꯋꯥꯡ ꯊꯪꯕ ꯃꯐꯝꯁꯤꯡꯗ ꯕꯥꯖꯋꯥꯒꯤ ꯍꯛꯊꯦꯡꯅꯅ ꯀꯃꯥꯟ ꯃꯈꯥꯗ ꯃꯍꯥꯛ ꯊꯕꯛ ꯇꯧꯔꯛꯈꯤ꯫ ꯄꯥꯀꯤꯁꯇꯥꯟꯒꯤ ꯑꯥꯔꯃꯤ ꯆꯤꯐꯀꯤ ꯐꯝ ꯍꯥꯞꯄ ꯑꯁꯤ ꯂꯩꯕꯥꯛ ꯑꯁꯤꯒꯤ ꯄꯣꯂꯤꯇꯤꯛꯁ, ꯃꯔꯨꯑꯣꯏꯅ ꯃꯁꯤꯒꯤ ꯐꯣꯔꯦꯟ ꯑꯃꯁꯨꯡ ꯗꯤꯐꯦꯟꯁ ꯄꯣꯂꯤꯁꯤꯁꯤꯡꯗ ꯌꯥꯝꯅ ꯍꯦꯟꯕ ꯁꯥꯐꯨ ꯄꯥꯏꯕ ꯏꯟꯁꯇꯤꯇ꯭ꯌꯨꯁꯟ ꯑꯗꯨ ꯑꯣꯏꯕ ꯃꯔꯝꯗꯒꯤ ꯌꯥꯝꯅ ꯀꯨꯞꯅ ꯌꯦꯡꯅꯔꯤ꯫ ꯂꯩꯕꯥꯛ ꯑꯁꯤ ꯏꯪ 1947ꯇ ꯁꯦꯝꯂꯛꯈꯤꯕ ꯃꯇꯨꯡꯗꯒꯤ ꯃꯁꯤꯒꯤ ꯍꯤꯁꯇꯔꯤꯒꯤ ꯇꯪꯈꯥꯏ ꯑꯃꯔꯣꯝ ꯑꯥꯔꯃꯤꯅ ꯍꯛꯊꯦꯡꯅꯅ ꯅ꯭ꯌꯨꯀ꯭ꯂꯤꯌꯔ ꯈꯨꯠꯂꯥꯏ ꯄꯥꯏꯕ ꯂꯩꯕꯥꯛ ꯑꯁꯤꯒꯤ ꯂꯩꯉꯥꯛ ꯁꯨꯡꯄꯥꯏ ꯄꯥꯏꯗꯨꯅ ꯂꯩꯔꯛꯈꯤ꯫ ꯍꯟꯗꯛꯀꯤ ꯃꯇꯥꯡ ꯑꯁꯤꯗ ꯑꯥꯔꯃꯤ ꯆꯤꯐ ꯑꯃꯒꯤ ꯋꯥꯔꯣꯜ ꯂꯥꯎꯊꯣꯛꯈꯤꯕ ꯑꯗꯨꯅ ꯃꯤꯂꯤꯇꯔꯤ ꯑꯃꯁꯨꯡ ꯏꯝꯔꯥꯟ ꯈꯥꯟꯒꯤ ꯃꯔꯛꯇ ꯑꯣꯟꯈꯠꯅꯕꯁꯤꯡ ꯑꯗꯨ ꯍꯦꯟꯅ ꯋꯥꯡꯈꯠꯂꯛꯈꯤꯕꯒ ꯑꯃꯨꯛ ꯍꯦꯟꯅ ꯄꯨꯛꯅꯤꯡ ꯆꯤꯡꯁꯤꯟꯅꯈ꯭ꯔꯦ꯫ ꯍꯥꯟꯅꯒꯤ ꯂꯨꯆꯤꯡꯕ ꯑꯗꯨꯅ ꯃꯍꯥꯛꯄꯨ ꯑꯦꯄ꯭ꯔꯤꯜꯗ ꯅꯣ ꯀꯟꯐꯤꯗꯦꯟꯁ ꯚꯣꯠ ꯑꯃꯒꯤ ꯈꯨꯠꯊꯥꯡꯗ ꯑꯣꯐꯤꯁꯇꯒꯤ ꯆꯤꯡꯊꯅꯕ USꯅ ꯂꯥꯎꯊꯣꯛꯅꯈꯤꯕꯅꯤ ꯍꯥꯏꯅ ꯄ꯭ꯔꯥꯏꯝ ꯃꯤꯅꯤꯁꯇꯔ ꯁꯔꯤꯐ ꯃꯔꯥꯜ ꯁꯤꯈ꯭ꯔꯦ꯫ ꯑꯗꯨꯒ ꯏꯝꯔꯥꯟ ꯈꯥꯟꯅ ꯃꯍꯥꯛꯀꯤ ꯒꯚꯔꯟꯃꯦꯟꯠꯕꯨ ꯀꯟꯅꯅꯕ ꯑꯥꯔꯃꯤꯅ ꯃꯇꯤꯛ ꯆꯥꯕ ꯊꯕꯛ ꯇꯧꯈꯤꯗꯦ ꯍꯥꯏꯅ ꯃꯔꯥꯜ ꯁꯤꯈꯤ꯫ ꯑꯗꯨꯕꯨ ꯃꯍꯥꯛꯅ ꯁꯤꯔꯤꯕ ꯃꯔꯥꯜ ꯄꯨꯝꯕꯁꯤ ꯄ꯭ꯔꯥꯏꯝ ꯃꯤꯅꯤꯁꯇꯔ ꯁꯔꯤꯐ ꯑꯃꯁꯨꯡ US ꯑꯃꯁꯨꯡ ꯑꯥꯔꯃꯤ ꯆꯤꯐꯅ ꯌꯥꯈꯤꯗꯦ꯫ ꯏꯝꯔꯥꯟ ꯈꯥꯟꯕꯨ ꯃꯈꯣꯡ ꯁꯣꯛꯍꯟꯈꯤꯕ ꯊꯥ ꯑꯁꯤꯗ ꯅꯣꯡꯃꯩꯅ ꯀꯥꯞꯇꯨꯅ ꯑꯦꯇꯦꯛ ꯇꯧꯔꯛꯈꯤꯕ ꯑꯗꯨꯁꯨ ꯄ꯭ꯔꯥꯏꯝ ꯃꯤꯅꯤꯁꯇꯔ ꯁꯔꯤꯐ ꯑꯃꯁꯨꯡ ꯃꯤꯂꯤꯇꯔꯤꯒꯤ ꯁ꯭ꯄꯥꯏ ꯋꯤꯡꯗꯒꯤ ꯁꯛꯇꯤ ꯂꯩꯔꯕ ꯖꯦꯅꯦꯔꯦꯜ ꯑꯃꯅꯅꯤ ꯍꯥꯏꯅ ꯍꯥꯟꯅꯒꯤ ꯀ꯭ꯔꯤꯀꯦꯇꯔ ꯁ꯭ꯇꯥꯔ ꯑꯗꯨꯅ ꯃꯔꯥꯜ ꯁꯤꯈꯤ꯫ ꯍꯟꯗꯛ ꯀꯨꯏꯗ꯭ꯔꯤꯉꯩꯗ ꯄꯥꯡꯊꯣꯛꯄ ꯃꯔꯛꯀꯤ ꯃꯤꯈꯜꯁꯤꯡꯗ ꯃꯍꯥꯛꯅ ꯎꯈꯤꯕ ꯃꯥꯏ ꯄꯥꯛꯄꯁꯤꯡ ꯑꯗꯨꯒꯤ ꯃꯇꯨꯡꯗ ꯁꯣꯏꯗꯅ ꯃꯥꯏ ꯄꯥꯛꯀꯅꯤ ꯍꯥꯏꯅ ꯃꯍꯥꯛꯅ ꯊꯥꯖꯔꯤꯕ ꯚꯥꯔꯠꯀꯤ ꯃꯤꯈꯜꯁꯤꯡ ꯄꯥꯡꯊꯣꯛꯅꯅꯕ ꯄ꯭ꯔꯥꯏꯝ ꯃꯤꯅꯤꯁꯇꯔ ꯁꯔꯤꯐꯇ ꯗꯤꯃꯥꯟ ꯇꯧꯗꯨꯅ ꯑꯆꯧꯕ ꯔꯦꯂꯤꯁꯤꯡ ꯑꯃꯁꯨꯡ ꯈꯣꯡꯆꯠꯁꯤꯡꯗ ꯃꯍꯥꯛꯀꯤ ꯁꯧꯒꯠꯄꯁꯤꯡ ꯑꯗꯨꯕꯨ ꯏꯝꯔꯥꯟ ꯈꯥꯟꯅ ꯂꯨꯆꯤꯡꯂꯛꯈꯤ꯫ ꯃꯁꯤꯒꯤ ꯃꯃꯥꯡꯗ ꯑꯅꯧꯕ ꯑꯥꯔꯃꯤ ꯆꯤꯐ ꯑꯗꯨ ꯑꯅꯧꯕ ꯒꯚꯔꯟꯃꯦꯟꯠ ꯑꯗꯨꯅ ꯁꯣꯏꯗꯅꯃꯛ ꯍꯥꯞꯀꯗꯕꯅꯤ ꯍꯥꯏꯅꯁꯨ ꯃꯍꯥꯛꯅ ꯍꯥꯏꯈꯤ꯫ ꯑꯅꯧꯕ ꯆꯤꯐ ꯑꯃꯁꯨꯡ ꯃꯄꯨꯡ ꯑꯣꯏꯕ ꯃꯤꯂꯤꯇꯔꯤ ꯂꯤꯗꯔꯁꯤꯞ ꯑꯁꯤꯅ ꯏꯝꯔꯥꯟ ꯈꯥꯟꯒꯤ ꯄꯣꯄꯨꯂꯤꯖꯝ ꯑꯃꯁꯨꯡ ꯄꯣꯄꯨꯂꯔꯤꯇꯤ ꯑꯗꯨ ꯃꯥꯌꯣꯛꯅꯕꯗ ꯋꯥꯅ ꯊꯣꯛꯂꯕ ꯌꯥꯏ꯫ ꯃꯔꯝꯗꯤ ꯃꯊꯪ ꯆꯍꯤꯗ ꯏꯪ 2023 ꯏꯂꯦꯛꯁꯟꯁꯤꯡꯗ ꯃꯍꯥꯛꯄꯨ ꯃꯤꯌꯥꯝꯅ ꯌꯥꯔꯤꯕ ꯃꯔꯝ ꯑꯗꯨꯅ ꯃꯍꯥꯛ ꯑꯃꯨꯛ ꯍꯜꯂꯛꯂꯕ ꯌꯥꯏ ꯍꯥꯏꯅ ꯋꯥꯁꯤꯡꯇꯟꯗ ꯂꯩꯕ New Lines Institute for Strategic and Policyꯗ director analytical development ꯑꯣꯏꯔꯤꯕ ꯀꯝꯔꯥꯟ ꯕꯨꯈꯥꯔꯤꯅ ꯍꯥꯏꯈꯤ꯫ ꯅꯥꯀꯜ ꯑꯃꯔꯣꯝꯗ, ꯏꯟꯗꯤꯌꯥꯒꯤ ꯖꯦꯅꯦꯔꯦꯜꯅ POKꯒꯤ ꯃꯇꯥꯡꯗ ꯐꯣꯡꯗꯣꯛꯈꯤꯕ ꯋꯥꯐꯝꯁꯤꯡ ꯄꯥꯀꯤꯁꯇꯥꯟ ꯑꯥꯔꯃꯤꯅ ꯔꯤꯖꯦꯛ ꯇꯧꯔꯈ꯭ꯔꯦ꯫ ꯏꯟꯗꯤꯌꯟ ꯑꯥꯔꯃꯤꯒꯤ ꯍꯥꯏ ꯔꯦꯡꯀꯤꯡ ꯑꯃꯅ ꯑꯣꯊꯣꯔꯥꯏꯖ ꯑꯣꯏꯗꯕ ꯁ꯭ꯇꯦꯠꯃꯦꯟꯠ ꯑꯃ ꯐꯣꯡꯗꯣꯛꯈꯤꯕ ꯑꯗꯨ ꯄꯥꯀꯤꯁꯇꯥꯟ ꯑꯥꯔꯃꯤꯒꯤ ꯃꯥꯏꯀꯩꯗꯒꯤ ꯔꯤꯖꯦꯛ ꯇꯧꯏ ꯍꯥꯏꯅ ꯉꯁꯤ ꯄꯥꯀꯤꯁꯇꯥꯟꯒꯤ ꯃꯥꯏꯀꯩꯗꯒꯤ ꯐꯣꯡꯗꯣꯔꯛꯈ꯭ꯔꯦ꯫ ꯏꯟꯗꯤꯌꯟ ꯑꯥꯔꯃꯤꯒꯤ ꯖꯦꯅꯦꯔꯦꯜꯅ ꯍꯧꯖꯤꯛ ꯑꯣꯏꯔꯤꯕ ꯄꯥꯀꯤꯁꯇꯥꯟ ꯑꯣꯀꯨꯄꯥꯏꯗ ꯀꯥꯁꯃꯤꯔꯗ ꯂꯥꯜꯍꯧꯕꯁꯤꯡ ꯂꯩꯔꯤꯕꯗꯨ ꯔꯣꯀꯦꯠ ꯑꯃꯗꯤ ꯃꯤꯁꯥꯏꯜꯁꯤꯡ ꯁꯤꯖꯤꯟꯅꯗꯨꯅ ꯇꯛꯊꯣꯛꯀꯅꯤ ꯍꯥꯏꯅ ꯐꯣꯡꯗꯣꯔꯛꯈꯤꯕ ꯋꯥꯐꯝ ꯑꯗꯨ ꯄꯥꯀꯤꯁꯇꯥꯟꯒꯤ ꯃꯥꯏꯀꯩꯗꯒꯤ ꯑꯣꯊꯣꯔꯥꯏꯖ ꯑꯣꯏꯗꯕ ꯋꯥꯐꯝ ꯑꯃ ꯏꯟꯗꯤꯌꯥꯒꯤ ꯔꯦꯡꯀꯤꯡ ꯑꯥꯔꯃꯤ ꯑꯣꯐꯤꯁꯔ ꯑꯃꯅ ꯐꯣꯡꯗꯣꯔꯛꯄꯗ ꯑꯉꯛꯄ ꯄꯣꯛꯄꯒ ꯂꯣꯏꯅꯅ ꯌꯥꯅꯤꯡꯗꯕ ꯐꯣꯡꯗꯣꯔꯛꯂꯤ꯫ ꯏꯟꯗꯤꯌꯥꯒꯤ ꯖꯦꯅꯦꯔꯦꯜ ꯑꯣꯐꯤꯁꯔ ꯀꯃꯥꯟꯗꯤꯡ ꯏꯟ ꯆꯤꯐꯁꯨ ꯑꯣꯏꯔꯤꯕ ꯂꯦꯐꯇꯦꯅꯦꯟꯠ ꯖꯦꯅꯦꯔꯦꯜ ꯎꯄꯦꯟꯗ꯭ꯔ ꯗꯤꯕꯦꯗꯤꯅ ꯃꯃꯥꯡꯒꯤ ꯂꯩꯕꯥꯛꯄꯣꯛꯄ ꯅꯨꯃꯤꯠꯇ ꯄꯥꯀꯤꯁꯇꯥꯟ ꯑꯣꯀꯨꯄꯥꯏꯗ ꯀꯥꯁꯃꯤꯔꯗ ꯂꯥꯜꯍꯧꯕ 160 ꯔꯣꯝ ꯏꯟꯗꯤꯌꯥꯗ ꯆꯪꯁꯤꯟꯅꯅꯕ ꯁꯦꯝ ꯁꯥꯗꯨꯅ ꯇꯥꯟꯖꯥ ꯉꯥꯏꯗꯨꯅ ꯂꯩꯔꯤꯕꯁꯤꯡꯒꯤ ꯃꯊꯛꯇ ꯔꯣꯀꯦꯠ ꯑꯃꯗꯤ ꯃꯤꯁꯥꯏꯜꯁꯤꯡ ꯁꯤꯖꯤꯟꯅꯗꯨꯅ ꯇꯛꯈꯥꯏꯒꯅꯤ ꯍꯥꯏꯅ ꯐꯣꯡꯗꯣꯔꯛꯈꯤꯕ ꯂꯩꯈꯤꯕꯅꯤ꯫ ꯗꯤꯐꯦꯟꯁ ꯃꯤꯅꯤꯁꯇꯔ ꯔꯥꯖꯅꯥꯊ ꯁꯤꯡꯅ ꯄꯥꯀꯤꯁꯇꯥꯟ ꯑꯣꯀꯨꯄꯥꯏꯗ ꯀꯥꯁꯃꯤꯔꯕꯨ ꯑꯃꯨꯛ ꯍꯟꯅ ꯂꯧꯁꯤꯟꯅꯅꯕ ꯏꯪꯒꯤꯠ ꯄꯤꯈ꯭ꯔꯕ ꯃꯇꯨꯡꯗ, ꯂꯦꯐꯇꯤꯅꯦꯟꯠ ꯖꯦꯅꯦꯔꯦꯜ ꯗ꯭ꯋꯤꯕꯦꯗꯤꯅ ꯄꯥꯔꯂꯤꯌꯥꯃꯦꯟꯠꯗ ꯂꯧꯈꯤꯕ ꯋꯥꯔꯦꯞ ꯑꯗꯨ ꯁꯣꯏꯗꯅ ꯄꯥꯡꯊꯣꯛꯀꯅꯤ꯫ ꯊꯕꯛ ꯑꯁꯤ ꯄꯥꯡꯊꯣꯛꯄꯗ ꯏꯟꯗꯤꯌꯟ ꯑꯥꯔꯃꯤꯒꯤ ꯑꯣꯏꯅꯗꯤ ꯑꯅꯧꯕ ꯅꯠꯇꯦ ꯍꯥꯏꯅ ꯐꯣꯡꯗꯣꯛꯈꯤꯕꯅꯤ꯫ ꯋꯥꯐꯝ ꯑꯁꯤꯗ ꯄꯥꯀꯤꯁꯇꯥꯟ ꯃꯤꯂꯤꯇꯔꯤꯒꯤ ꯃꯥꯏꯀꯩꯗꯒꯤ ꯐꯣꯡꯗꯣꯔꯛꯄꯗ ꯃꯈꯣꯏꯒꯤ ꯉꯝꯈꯩꯒꯤ ꯃꯥꯌꯣꯛꯇ ꯑꯔꯥꯟꯕ ꯈꯣꯡꯊꯥꯡ ꯊꯥꯡꯖꯤꯟꯗꯨꯅ ꯉꯝꯈꯩ ꯂꯧꯁꯤꯟꯅꯕ ꯍꯣꯠꯅꯔꯛꯄꯗꯒꯤ ꯊꯤꯡꯅꯅꯕ ꯆꯞ ꯆꯥꯕ ꯊꯧꯅꯥ ꯄꯥꯀꯤꯁꯇꯥꯟꯒꯤ ꯃꯤꯂꯤꯇꯔꯤꯁꯤꯡꯗ ꯂꯩꯔꯤ ꯍꯥꯏꯅ ꯐꯣꯡꯗꯣꯔꯛꯈ꯭ꯔꯦ꯫ ꯆꯥꯏꯅꯥꯗ ꯂꯩꯕ ꯈ꯭ꯋꯥꯏꯗꯒꯤ ꯆꯥꯎꯕ ꯑꯥꯏꯐꯣꯟ ꯐꯦꯛꯇꯔꯤꯗ ꯋꯥꯔꯀꯔꯁꯤꯡꯒ ꯁꯦꯀ꯭ꯌꯨꯔꯤꯇꯤ ꯐꯣꯔꯁꯁꯤꯡꯒ ꯈꯨꯠꯊꯣꯛꯅꯈ꯭ꯔꯦ꯫ ꯑꯦꯄꯜꯒꯤ ꯑꯥꯏꯐꯣꯟ ꯁꯄ꯭ꯂꯥꯏꯌꯔ ꯐꯣꯛꯁꯀꯣꯟꯒꯤ ꯆꯥꯏꯅꯥꯗ ꯂꯩꯕ ꯈ꯭ꯋꯥꯏꯗꯒꯤ ꯆꯥꯎꯕ ꯐꯦꯛꯇꯔꯤꯒꯤ ꯋꯥꯔꯀꯔꯁꯤꯡꯒ ꯁꯦꯀ꯭ꯌꯨꯔꯤꯇꯤ ꯐꯣꯔꯁꯦꯁ ꯑꯃꯁꯨꯡ ꯀꯝꯄꯅꯤꯒꯤ ꯑꯣꯐꯤꯁꯤꯌꯦꯜꯁꯤꯡꯒꯤ ꯃꯔꯛꯇ ꯈꯨꯠꯊꯣꯛꯅꯈ꯭ꯔꯦ ꯍꯥꯏꯅ ꯃꯦꯗꯤꯌꯥ ꯔꯤꯄꯣꯔꯠ ꯈꯔꯅ ꯍꯥꯏꯔꯤ꯫ ꯔꯤꯄꯣꯔꯠꯁꯤꯡ ꯑꯗꯨꯒꯤ ꯃꯇꯨꯡ ꯏꯟꯅ, ꯀꯣꯚꯤꯗ ꯂꯣꯛꯗꯥꯎꯟ ꯃꯅꯨꯡꯗ ꯊꯕꯛꯀꯤ ꯕꯣꯅꯁ ꯊꯦꯡꯅ ꯄꯤꯕꯒ ꯃꯔꯤ ꯂꯩꯅꯅ ꯋꯥꯔꯀꯔꯁꯤꯡꯅ ꯄ꯭ꯔꯣꯇꯦꯁ ꯆꯠꯊꯔꯤꯉꯩꯗ ꯊꯧꯗꯣꯛ ꯑꯗꯨ ꯊꯣꯛꯈꯤꯕꯅꯤ꯫ ꯁꯥꯎꯊ ꯆꯥꯏꯅꯥ ꯃꯣꯔꯅꯤꯡ ꯄꯣꯁꯠꯀꯤ ꯃꯇꯨꯡ ꯏꯟꯅ, ꯁꯦꯟꯇ꯭ꯔꯦꯜ ꯆꯥꯏꯅꯥꯒꯤ ꯖꯦꯡꯖꯧꯗ ꯂꯩꯕ ꯐꯣꯛꯁꯀꯣꯟꯒꯤ ꯑꯥꯏꯐꯣꯟ ꯐꯦꯛꯇꯔꯤꯗ ꯁꯥꯊꯤꯕ ꯃꯑꯣꯡꯗ ꯄ꯭ꯔꯣꯇꯦꯁ ꯆꯠꯊꯔꯛꯈꯤ꯫ ꯂꯝꯗꯝ ꯑꯗꯨꯗ ꯂꯩꯔꯤꯕ ꯐꯦꯛꯇꯔꯤ ꯀꯌꯥꯗ ꯊꯕꯛ ꯇꯧꯔꯤꯕ ꯃꯤꯑꯣꯏꯁꯤꯡ ꯀꯣꯚꯤꯗ ꯂꯥꯏꯆꯠ ꯅꯧꯅ ꯁꯟꯗꯣꯔꯛꯄꯗꯒꯤ ꯊꯕꯛ ꯊꯥꯗꯣꯛꯅꯈ꯭ꯔꯕꯅꯤ꯫ ꯈ꯭ꯋꯥꯏꯗꯒꯤ ꯅꯧꯕ ꯄ꯭ꯔꯣꯕ꯭ꯂꯦꯝ ꯑꯁꯤꯅ ꯍꯣꯂꯤꯗꯦ ꯁꯣꯄꯤꯡ ꯁꯤꯖꯟꯒꯤ ꯃꯥꯡ ꯑꯣꯏꯅꯅ ꯑꯦꯄꯜꯒꯤ ꯁꯄ꯭ꯂꯥꯏ ꯆꯦꯟꯗ ꯍꯦꯟꯅ ꯑꯀꯥꯏꯕ ꯊꯣꯛꯍꯜꯂꯒꯅꯤ ꯍꯥꯏꯔꯤ꯫ ꯔꯤꯄꯣꯔꯠꯁꯤꯡ ꯑꯗꯨꯅ ꯍꯥꯏꯔꯤ ꯃꯗꯨꯗꯤ ꯆꯌꯣꯜ ꯀꯌꯥ ꯀꯣꯚꯤꯗꯀꯤ ꯑꯀꯟꯕ ꯂꯣꯛꯗꯥꯎꯟꯁꯤꯡꯒꯤ ꯃꯈꯥꯗ ꯂꯩꯔꯛꯈꯤꯕ ꯋꯥꯔꯀꯔꯁꯤꯡ ꯑꯗꯨꯅ ꯕꯣꯅꯁ ꯊꯦꯡꯅ ꯄꯤꯒꯗꯧꯔꯤ ꯍꯥꯏꯕꯁꯤ ꯈꯪꯂꯛꯄꯗꯒꯤ ꯄ꯭ꯔꯣꯇꯦꯁꯁꯤꯡ ꯑꯗꯨ ꯍꯧꯔꯛꯈꯤꯕꯅꯤ꯫ ꯑꯣꯐꯤꯁꯤꯌꯦꯜ ꯑꯣꯏꯅ ꯍꯣꯟ ꯍꯥꯏ ꯄ꯭ꯔꯦꯁꯤꯖꯟ ꯍꯥꯏꯅ ꯈꯪꯅꯕ ꯐꯣꯛꯁꯀꯣꯟꯅ ꯁ꯭ꯇꯦꯠꯃꯦꯟꯠ ꯑꯃꯗ ꯐꯦꯛꯇꯔꯤ ꯑꯗꯨꯗ ꯄꯕ꯭ꯂꯤꯛ ꯄ꯭ꯔꯣꯇꯦꯁ ꯑꯃꯁꯨꯡ ꯚꯥꯏꯑꯣꯂꯦꯟꯁꯀꯤ ꯊꯧꯗꯣꯛ ꯀꯌꯥ ꯊꯣꯛꯂꯦ ꯍꯥꯏꯈꯤ꯫ ꯀꯝꯄꯅꯤ ꯑꯁꯤꯅ ꯃꯈꯥ ꯇꯥꯅ ꯐꯣꯡꯗꯣꯛꯈꯤꯕꯗ, ꯚꯥꯏꯑꯣꯂꯦꯟꯁꯀꯤ ꯃꯇꯥꯡꯗ ꯀꯝꯄꯅꯤꯅ ꯑꯦꯝꯄ꯭ꯂꯣꯌꯤꯁꯤꯡ ꯑꯃꯁꯨꯡ ꯒꯚꯔꯟꯃꯦꯟꯠꯀ ꯃꯈꯥ ꯇꯥꯅ ꯋꯥꯔꯤ ꯁꯥꯟꯅꯗꯨꯅ ꯑꯃꯨꯛ ꯍꯟꯅ ꯑꯁꯤꯒꯨꯝꯕ ꯊꯧꯗꯣꯛꯁꯤꯡ ꯊꯣꯛꯍꯟꯗꯅꯕ ꯍꯣꯠꯅꯒꯅꯤ꯫ ꯁꯣꯁꯤꯌꯦꯜ ꯃꯦꯗꯤꯌꯥ ꯚꯤꯗꯤꯑꯣꯁꯤꯡꯗ ꯋꯥꯔꯀꯔ ꯆꯥ ꯀꯌꯥꯅ ꯂꯝꯕꯤꯗ ꯊꯣꯛꯇꯨꯅ ꯄ꯭ꯔꯣꯇꯦꯁ ꯇꯧꯕ ꯑꯃꯗꯤ ꯑꯦꯟꯇꯤ ꯔꯥꯏꯑꯣꯠ ꯄꯨꯂꯤꯁꯇ ꯆꯩ ꯑꯃꯗꯤ ꯆꯦꯛꯇꯨꯝ ꯂꯪꯁꯤꯟꯕ ꯎꯈꯤ꯫ ꯐꯦꯛꯇꯔꯤ ꯑꯗꯨꯒꯤ ꯍꯥꯟꯅꯒꯤ ꯋꯥꯔꯀꯔ ꯑꯃꯅ ꯍꯥꯏ, ꯀꯨꯝꯖꯥ 2023ꯒꯤ ꯐꯦꯕ꯭ꯔꯨꯋꯥꯔꯤ 15 ꯐꯥꯎꯕ ꯄ꯭ꯂꯥꯟꯠ ꯑꯗꯨꯗ ꯂꯩꯒꯗꯕ ꯑꯅꯧꯕ ꯑꯦꯝꯄ꯭ꯂꯣꯌꯤꯁꯤꯡꯗ ꯁꯣꯏꯗꯅ ꯄꯤꯒꯅꯤ ꯍꯥꯏꯅ ꯂꯥꯎꯊꯣꯛꯈꯤꯕ ꯔꯤꯇꯦꯟꯁꯟ ꯑꯂꯥꯋꯟꯁꯀꯤ ꯇꯥꯔꯝꯗ ꯑꯍꯣꯡꯕ ꯂꯩꯔꯦ꯫ ꯋꯥꯔꯀꯔꯁꯤꯡ ꯍꯧꯖꯤꯛ ꯕꯣꯅꯁ ꯐꯪꯅꯅꯕꯒꯤ ꯃꯥꯔꯆ 15 ꯐꯥꯎꯕ ꯂꯩꯕ ꯃꯊꯧ ꯇꯥꯒꯅꯤ꯫ ꯄ꯭ꯔꯣꯇꯦꯁ ꯆꯠꯊꯗꯨꯅ ꯒꯚꯔꯟꯃꯦꯟꯠ ꯆꯤꯡꯊꯨꯅꯅꯕ ꯍꯣꯠꯅꯔꯛꯄ ꯈꯨꯗꯤꯡꯃꯛ ꯃꯤꯂꯤꯇꯔꯤ ꯄꯥꯋꯔ ꯁꯤꯖꯤꯟꯅꯗꯨꯅ ꯅꯝꯊꯒꯅꯤ꯫ ꯑꯦꯟꯇꯤ ꯒꯚꯔꯟꯃꯦꯟꯠ ꯄ꯭ꯔꯣꯇꯦꯁ ꯅꯠꯇ꯭ꯔꯒꯅ ꯑꯔꯥꯒꯜꯀꯤꯌꯥ ꯆꯠꯊꯗꯨꯅ ꯒꯚꯔꯟꯃꯦꯟꯠ ꯆꯤꯡꯊꯨꯅꯅꯕ ꯍꯣꯠꯅꯔꯛꯄ ꯈꯨꯗꯤꯡꯃꯛ ꯃꯤꯂꯤꯇꯔꯤ ꯄꯥꯋꯔ ꯑꯃꯁꯨꯡ ꯏꯃꯔꯖꯦꯟꯁꯤ ꯂꯣꯁꯤꯡ ꯁꯤꯖꯤꯟꯅꯗꯨꯅ ꯅꯝꯊꯒꯅꯤ ꯍꯥꯏꯅ ꯁ꯭ꯔꯤꯂꯪꯀꯥꯒꯤ ꯄ꯭ꯔꯦꯁꯤꯗꯦꯟꯠ ꯔꯥꯅꯤꯜ ꯋꯤꯀ꯭ꯔꯦꯃꯦꯁꯤꯡꯘꯦꯅ ꯋꯥꯔꯅꯤꯡ ꯇꯧꯈ꯭ꯔꯦ꯫ ꯕꯖꯦꯠ ꯗꯤꯕꯦꯠ ꯃꯅꯨꯡꯗ ꯄꯥꯔꯂꯤꯌꯥꯃꯦꯟꯠꯗ ꯋꯥ ꯉꯥꯡꯂꯗꯨꯅ ꯋꯤꯀ꯭ꯔꯦꯃꯁꯤꯡꯘꯦꯅ ꯍꯥꯏꯈꯤ ꯃꯗꯨꯗꯤ ꯃꯍꯥꯛꯅ ꯆꯍꯤ ꯑꯁꯤꯒꯤ ꯃꯥꯔꯆꯇꯒꯤ ꯎꯔꯛꯈꯤꯕ ꯃꯇꯝ ꯑꯗꯨꯒꯤ ꯒꯣꯇꯕꯌꯥ ꯔꯥꯖꯄꯛꯁꯅ ꯂꯨꯆꯤꯡꯈꯤꯕ ꯒꯚꯔꯟꯃꯦꯟꯠꯄꯨ ꯆꯤꯡꯊꯣꯛꯈꯤꯕ ꯂꯣꯅ ꯌꯥꯗꯕ ꯄ꯭ꯔꯣꯇꯦꯁꯁꯤꯡ ꯁ꯭ꯔꯤ ꯂꯪꯀꯥꯗ ꯑꯃꯨꯛ ꯍꯟꯅ ꯆꯠꯊꯍꯜꯂꯣꯏ꯫ ꯀꯅꯥꯒꯨꯝꯕꯅ ꯂꯥꯏꯁꯦꯟꯁ ꯄꯥꯏꯗꯅ ꯑꯇꯣꯞꯄ ꯁ꯭ꯇ꯭ꯔꯒꯜ ꯑꯃ ꯆꯠꯊꯕ ꯌꯥꯒꯅꯤ ꯍꯥꯏꯅ ꯈꯟꯕ ꯑꯣꯏꯔꯕꯗꯤ ꯃꯗꯨꯒꯨꯝꯕ ꯋꯥꯈꯜ ꯊꯥꯗꯣꯛꯀꯗꯕꯅꯤ꯫ ꯍꯤꯔꯝ ꯑꯁꯤꯒ ꯃꯔꯤ ꯂꯩꯅꯅ ꯑꯩꯍꯥꯛꯅ ꯄꯨꯂꯤꯁꯇ ꯏꯟꯁꯇ꯭ꯔꯛꯁꯟ ꯄꯤꯈ꯭ꯔꯦ꯫ ꯀꯅꯥꯒꯨꯝꯕꯁꯤꯡꯅ ꯒꯚꯔꯟꯃꯦꯟꯠ ꯆꯤꯡꯊꯣꯛꯅꯅꯕ ꯄ꯭ꯔꯣꯇꯦꯁ ꯆꯠꯊꯅꯕ ꯍꯣꯠꯅꯔꯛꯂꯕꯗꯤ ꯑꯩꯍꯥꯛꯅ ꯃꯗꯨ ꯌꯥꯍꯜꯂꯣꯏ꯫ ꯈꯨꯗꯛꯇ ꯑꯩꯍꯥꯛꯅ ꯏꯃꯔꯖꯦꯟꯁꯤ ꯂꯣ ꯆꯠꯍꯟꯕꯒ ꯂꯣꯏꯅꯅ ꯃꯤꯂꯤꯇꯔꯤ ꯗꯤꯄ꯭ꯂꯣꯏ ꯇꯧꯒꯅꯤ꯫ ꯂꯩꯕꯥꯛ ꯑꯁꯤꯗ ꯗꯤꯟ ꯇꯥꯏꯝꯁꯀꯤ ꯃꯐꯝ ꯂꯩꯇꯦ ꯍꯥꯏꯅ ꯄ꯭ꯔꯦꯁꯤꯗꯦꯟꯠ ꯋꯤꯀ꯭ꯔꯦꯃꯁꯤꯡꯘꯦꯅ ꯁꯥꯎꯊ ꯚꯦꯠꯅꯥꯝꯒꯤ ꯑꯍꯥꯟꯕ ꯗꯤꯛꯇꯦꯇꯣꯔꯤꯌꯦꯜ ꯄ꯭ꯔꯦꯁꯤꯗꯦꯟꯠ ꯃꯣ ꯗꯤꯝ ꯗꯥꯏꯗ ꯔꯤꯐꯔꯦꯟꯁ ꯄꯤꯔꯗꯨꯅ ꯐꯣꯡꯗꯣꯛꯈꯤ꯫ ꯍꯧꯈꯤꯕ ꯖꯨꯂꯥꯏ 9ꯗ ꯄ꯭ꯔꯣ ꯒꯚꯔꯟꯃꯦꯟꯠ ꯄꯣꯂꯤꯇꯤꯁꯤꯌꯟꯁꯤꯡꯗ ꯑꯦꯇꯦꯛ ꯀꯌꯥ ꯆꯠꯊꯔꯤꯉꯩ ꯃꯅꯨꯡꯗ ꯄ꯭ꯔꯣꯇꯦꯁꯇꯔꯁꯤꯡꯅ ꯃꯌꯨꯝ ꯐꯥꯎꯕ ꯃꯩ ꯊꯥꯈ꯭ꯔꯕ ꯋꯤꯀ꯭ꯔꯦꯃꯁꯤꯡꯘꯦꯅ ꯍꯥꯏꯈꯤ ꯃꯗꯨꯗꯤ ꯁꯥꯊꯤꯔꯕ ꯊꯧꯗꯣꯛꯁꯤꯡ ꯑꯗꯨ ꯊꯤꯖꯤꯜꯍꯟꯅꯕ ꯀꯃꯤꯁꯟ ꯑꯃ ꯁꯦꯝꯂꯒꯅꯤ꯫ ꯃꯍꯥꯛꯅ ꯃꯥꯔꯛꯁꯤꯁ ꯄꯥꯔꯇꯤꯁꯤꯡꯒꯤ ꯃꯅꯨꯡꯗ ꯑꯃ ꯑꯣꯏꯔꯤꯕ ꯐ꯭ꯔꯟꯠꯂꯥꯏꯟ ꯁꯣꯁꯤꯌꯦꯂꯤꯁ ꯐ꯭ꯔꯟꯠꯀꯤ ꯂꯨꯆꯤꯡꯕ ꯀꯨꯃꯥꯔ ꯒꯨꯅꯥꯔꯥꯊꯥꯅꯝꯕꯨ ꯄ꯭ꯔꯣꯇꯦꯁꯁꯤꯡ ꯑꯗꯨ ꯍꯧꯗꯣꯛꯄꯒꯤ ꯃꯔꯥꯜ ꯁꯤꯈꯤ ꯑꯃꯁꯨꯡ ꯒꯨꯅꯥꯔꯥꯊꯥꯅꯝ ꯍꯥꯏꯔꯤꯕ ꯃꯤꯁꯛ ꯑꯁꯤ ꯁ꯭ꯔꯤ ꯂꯪꯀꯥꯒꯤ ꯑꯋꯥꯡ ꯑꯃꯁꯨꯡ ꯅꯣꯡꯄꯣꯛ ꯊꯪꯕ ꯂꯝꯗꯝꯁꯤꯡꯗ ꯂꯥꯟ ꯀꯟꯅ ꯊꯣꯛꯂꯤꯉꯩ ꯃꯅꯨꯡꯗ ꯂꯩꯕꯥꯛ ꯑꯁꯤꯗ ꯂꯩꯔꯤꯕ ꯏꯟꯗꯤꯌꯟ ꯄꯤꯁꯀꯤꯄꯤꯡ ꯐꯣꯔꯁꯀꯤ ꯄꯥꯔꯁꯟ ꯀꯌꯥ ꯍꯥꯠꯈꯤ ꯍꯥꯏꯅ ꯃꯔꯥꯜ ꯁꯤꯕ ꯂꯩꯈ꯭ꯔꯕꯅꯤ ꯍꯥꯏꯈꯤ꯫ ꯄ꯭ꯔꯦꯁꯤꯗꯦꯟꯠꯅ ꯃꯈꯥ ꯇꯥꯅ ꯍꯥꯏꯈꯤꯕ ꯑꯗꯨꯗꯤ ꯃꯤꯄꯨꯝ ꯈꯨꯗꯤꯡꯃꯛꯅ ꯂꯣꯅ ꯌꯥꯕ ꯃꯑꯣꯡꯗ ꯄ꯭ꯔꯣꯇꯦꯁ ꯅꯠꯇ꯭ꯔꯒꯅ ꯃꯤꯇꯤꯡꯁꯤꯡ ꯄꯥꯡꯊꯣꯛꯄ ꯌꯥꯏ꯫ ꯃꯈꯣꯏꯅ ꯑꯄꯥꯝꯕ ꯃꯑꯣꯡꯗ ꯂꯥꯎꯕ ꯑꯃꯗꯤ ꯑꯩꯍꯥꯛꯄꯨ ꯗꯤꯛꯇꯦꯇꯔꯅꯤ ꯍꯥꯏꯅ ꯐꯥꯎꯕ ꯂꯥꯎꯕꯗ ꯑꯀꯥꯏꯕ ꯂꯩꯇꯦ꯫ ꯑꯗꯨꯝ ꯑꯣꯏꯅꯃꯛ ꯂꯝꯕꯤꯗ ꯊꯣꯛꯇꯨꯅ ꯂꯥꯎ ꯈꯣꯡꯗꯨꯅ ꯄ꯭ꯔꯣꯇꯦꯁ ꯇꯧꯗ꯭ꯔꯤꯉꯩꯒꯤ ꯃꯃꯥꯡꯗ ꯃꯗꯨꯒꯤ ꯄꯥꯔꯃꯤꯠ ꯍꯥꯟꯅ ꯄꯥꯏꯒꯗꯕꯅꯤ꯫ ꯄ꯭ꯔꯦꯁꯤꯗꯦꯟꯠ ꯑꯁꯤꯅ ꯑꯣꯄꯣꯖꯤꯁꯟꯅ ꯗꯤꯃꯥꯟ ꯇꯧꯔꯤꯕ ꯑꯗꯨꯒ ꯆꯥꯟꯅꯅ ꯄꯥꯔꯂꯤꯌꯥꯃꯦꯟꯠ ꯃꯨꯊꯠꯄꯒꯤ ꯋꯥꯐꯝ ꯂꯩꯔꯣꯏ ꯍꯥꯏꯅꯁꯨ ꯆꯦꯛꯁꯤꯟꯅ ꯐꯣꯡꯗꯣꯛꯈꯤ꯫ ꯃꯥꯅ ꯍꯥꯏꯈꯤ ꯃꯗꯨꯗꯤ ꯂꯩꯕꯥꯛ ꯑꯁꯤꯒꯤ ꯏꯀꯣꯅꯣꯃꯤꯒꯤ ꯃꯇꯥꯡꯗ ꯑꯆꯧꯕ ꯄ꯭ꯔꯣꯕ꯭ꯂꯦꯝ ꯑꯃ ꯃꯥꯌꯣꯛꯅꯗꯨꯅ ꯂꯩꯔꯤ꯫ ꯂꯩꯕꯥꯛ ꯑꯁꯤꯒꯤ ꯃꯤꯑꯣꯏ ꯀꯌꯥ ꯃꯤꯈꯜ ꯄꯥꯡꯊꯣꯛꯄ ꯄꯥꯝꯅꯗ꯭ꯔꯦ꯫ ꯃꯈꯣꯏꯗ ꯅꯠꯇꯅ ꯄꯣꯂꯤꯇꯤꯀꯦꯜ ꯄꯥꯔꯇꯤꯁꯤꯡꯁꯨ ꯃꯤꯈꯜ ꯄꯦꯟꯅꯔꯦ꯫ ꯔꯨꯁꯤꯌꯥꯗ ꯏꯔꯥꯟꯅ ꯁꯥꯕ ꯁꯨꯏꯁꯥꯏꯠ ꯗ꯭ꯔꯣꯟ ꯁ꯭ꯇꯣꯛꯇ ꯂꯩꯁꯤꯜꯂꯛꯇ꯭ꯔꯦ, ꯕ꯭ꯔꯤꯇꯦꯟ꯫ ꯍꯧꯈꯤꯕ ꯁꯦꯞꯇꯦꯝꯕꯔ ꯊꯥꯗꯒꯤ ꯍꯧꯅ ꯔꯨꯁꯤꯌꯥꯅ ꯌꯨꯀ꯭ꯔꯦꯟꯒꯤ ꯃꯊꯛꯇ ꯏꯔꯥꯟꯅ ꯁꯥꯕ ꯁꯨꯏꯁꯥꯏꯠ ꯗ꯭ꯔꯣꯟ ꯃꯁꯤꯡ ꯈꯪꯗꯅ ꯀꯥꯞꯁꯤꯟꯗꯨꯅ ꯂꯥꯟꯗꯥꯈꯤꯕ ꯑꯗꯨꯅ ꯔꯨꯁꯤꯌꯥꯒꯤ ꯑꯣꯏꯅ ꯏꯔꯥꯟꯒꯤ ꯁꯨꯏꯁꯥꯏꯠ ꯗ꯭ꯔꯣꯟ ꯑꯁꯤ ꯁ꯭ꯇꯣꯛꯇ ꯂꯩꯁꯤꯜꯂꯛꯇ꯭ꯔꯦ ꯍꯥꯏꯅ ꯕ꯭ꯔꯤꯇꯦꯟꯒꯤ ꯃꯤꯅꯤꯁꯇ꯭ꯔꯤ ꯑꯣꯐ ꯗꯤꯐꯦꯟꯁꯅ ꯐꯣꯡꯗꯣꯛꯈ꯭ꯔꯦ꯫ ꯕ꯭ꯔꯤꯇꯦꯟ ꯗꯤꯐꯦꯟꯁ ꯏꯟꯇꯦꯂꯤꯖꯦꯟꯁꯀꯤ ꯈ꯭ꯋꯥꯏꯗꯒꯤ ꯅꯧꯕ ꯔꯤꯄꯣꯔꯠꯇ ꯍꯥꯏꯔꯤꯕꯅ ꯔꯨꯁꯤꯌꯥꯒꯤ ꯑꯣꯏꯅ ꯃꯤꯁꯥꯏꯜꯒꯤ ꯁ꯭ꯇꯣꯛꯁꯨ ꯂꯩꯁꯤꯜꯂꯛꯇ꯭ꯔꯦ꯫ ꯃꯁꯤꯅ ꯃꯔꯝ ꯑꯣꯏꯔꯒ ꯔꯨꯁꯤꯌꯥꯒꯤ ꯃꯥꯏꯀꯩꯗꯒꯤ ꯏꯔꯥꯟꯅ ꯁꯥꯕ ꯁꯨꯏꯁꯥꯏꯠ ꯗ꯭ꯔꯣꯟ ꯑꯁꯤ ꯃꯈꯣꯏꯒꯤ ꯃꯔꯩꯕꯥꯛꯇ ꯑꯣꯏꯅ ꯏꯔꯥꯟꯒꯤ ꯃꯇꯦꯡꯒ ꯂꯣꯏꯅꯅ ꯁꯥꯅꯅꯕ ꯊꯧꯔꯥꯡ ꯇꯧꯔꯦ꯫ ꯔꯨꯁꯤꯌꯥ ꯑꯃꯁꯨꯡ ꯏꯔꯥꯟ ꯂꯩꯕꯥꯛ ꯑꯅꯤꯒꯤ ꯃꯔꯛꯇ ꯍꯟꯗꯛꯇꯤ ꯏꯔꯥꯅꯤꯌꯟ ꯗ꯭ꯔꯣꯟꯁꯤꯡ ꯑꯗꯨ ꯔꯨꯁꯤꯌꯥꯒ ꯁꯥꯕꯒꯤ ꯃꯇꯥꯡꯗ ꯌꯥꯅꯕ ꯑꯃꯁꯨ ꯄꯨꯔꯛꯈ꯭ꯔꯦ꯫ ꯊꯥ ꯑꯁꯤꯒꯤ ꯍꯧꯒꯠꯂꯛꯄ ꯁꯔꯨꯛꯇ ꯂꯩꯕꯥꯛ ꯑꯅꯤꯒꯤ ꯑꯣꯏꯅ ꯄꯥꯡꯊꯣꯛꯈꯤꯕ ꯃꯤꯐꯝ ꯑꯃꯗ ꯍꯥꯏꯔꯤꯕ ꯌꯥꯅꯕ ꯑꯗꯨ ꯄꯨꯔꯛꯈꯤꯕꯅꯤ꯫ ꯑꯊꯨꯕ ꯃꯇꯝꯗ ꯏꯔꯥꯟꯒꯤ ꯃꯥꯏꯀꯩꯗꯒꯤ ꯊꯥ ꯈꯔ ꯑꯁꯤꯒꯤ ꯃꯅꯨꯡꯗ ꯔꯨꯁꯤꯌꯥꯅ ꯁꯨꯏꯁꯥꯏꯗ ꯗ꯭ꯔꯣꯟ ꯑꯁꯤ ꯁꯥꯕ ꯉꯝꯅꯅꯕꯒꯤꯗꯃꯛꯇ ꯗꯤꯖꯥꯏꯟ ꯑꯃꯁꯨꯡ ꯀ꯭ꯔꯨꯁꯤꯌꯦꯜ ꯄꯥꯔꯠꯁꯤꯡ ꯑꯗꯨ ꯇ꯭ꯔꯥꯟꯁꯐꯔ ꯇꯧꯔꯕ ꯌꯥꯏ꯫ ꯑꯐꯒꯥꯟꯗ ꯆꯥꯅꯅꯕ ꯐꯪꯗꯕꯗꯒꯤ ꯈꯝ ꯊꯦꯡꯅ ꯑꯋꯥꯕ ꯃꯥꯌꯣꯛꯅꯔꯦ꯫ ꯑꯉꯥꯡꯁꯤꯡ ꯆꯥꯛ ꯂꯥꯝꯕ ꯈꯥꯡꯅꯅꯕ ꯅꯝꯗꯨꯅ ꯇꯨꯝꯅꯅꯕꯒꯤ ꯍꯤꯗꯥꯛ ꯄꯤꯖꯔꯦ꯫ ꯑꯐꯒꯥꯅꯤꯁꯇꯥꯟꯗ ꯇꯥꯂꯤꯕꯥꯟꯅ ꯂꯩꯉꯥꯛ ꯁꯥꯁꯟ ꯄꯥꯏꯈ꯭ꯔꯕ ꯃꯇꯨꯡ ꯐꯣꯔꯦꯟ ꯐꯟ ꯀꯌꯥ ꯑꯃꯁꯨ ꯊꯤꯡꯖꯤꯟꯈꯤꯕꯅ ꯑꯐꯒꯥꯟꯗ ꯂꯩꯔꯤꯕ ꯃꯤꯑꯣꯏꯁꯤꯡ ꯆꯥꯕ ꯐꯪꯗꯕꯒꯤ ꯑꯋꯥꯕ ꯈꯝ ꯊꯦꯡꯅ ꯃꯥꯌꯣꯛꯅꯔꯦ꯫ ꯄꯤꯛꯂꯤꯕ ꯑꯉꯥꯡꯁꯤꯡ ꯆꯥꯛ ꯂꯥꯝꯕ ꯈꯥꯡꯅꯅꯕ ꯅꯝꯗꯨꯅ ꯇꯨꯝꯅꯅꯕꯒꯤ ꯍꯤꯗꯥꯛ ꯄꯤꯖꯔꯦ꯫ ꯍꯤꯡꯅꯅꯕꯒꯤꯗꯃꯛꯇ ꯃꯆꯥꯅꯨꯄꯤꯁꯤꯡ ꯑꯃꯗꯤ ꯑꯣꯔꯒꯥꯟ ꯌꯣꯟꯕ ꯌꯥꯎꯔꯦ꯫ ꯑꯕꯗꯨꯜ ꯋꯥꯍꯥꯕ ꯀꯧꯕ ꯃꯤꯑꯣꯏ ꯑꯃꯅ ꯐꯣꯡꯗꯣꯛꯈꯤꯕꯗ, ꯃꯍꯥꯛꯀꯤ ꯑꯉꯥꯡꯁꯤꯡ ꯑꯗꯨ ꯆꯥꯕ ꯐꯪꯗꯕꯗꯒꯤ ꯃꯇꯝ ꯆꯨꯞꯄꯗ ꯀꯞꯇꯨꯅ ꯂꯩꯔꯦ꯫ ꯇꯨꯝꯃꯨ ꯍꯥꯏꯕ ꯌꯥꯗ꯭ꯔꯦ, ꯃꯈꯣꯏꯁꯤꯡ ꯑꯗꯨ ꯄꯤꯖꯅꯤꯡꯉꯥꯏ ꯀꯔꯤꯁꯨ ꯂꯩꯇꯕꯅ ꯐꯥꯔꯃꯥꯁꯤꯗ ꯆꯠꯇꯨꯅ ꯑꯉꯥꯡꯁꯤꯡ ꯑꯗꯨ ꯅꯝꯗꯨꯅ ꯇꯨꯝꯍꯟꯗꯨꯅ ꯆꯥꯛ ꯂꯥꯝꯕ ꯈꯥꯡꯅꯅꯕ ꯇꯨꯝꯅꯅꯕꯒꯤ ꯍꯤꯗꯥꯛ ꯂꯩꯔꯒ ꯄꯤꯖꯔꯦ꯫ ꯑꯉꯥꯡꯁꯤꯡ ꯑꯗꯨꯒꯤ ꯆꯥꯛ ꯂꯥꯝꯕ ꯑꯗꯨ ꯈꯥꯡꯅꯅꯕꯒꯤꯗꯃꯛꯇ ꯑꯜꯄ꯭ꯔꯥꯖꯣꯂꯥꯝ, ꯏꯁꯤꯇꯥꯂꯣꯄ꯭ꯔꯥꯝ ꯑꯃꯁꯨꯡ ꯁꯦꯔꯇ꯭ꯔꯥꯂꯥꯏꯟ ꯇꯦꯕ꯭ꯂꯦꯠꯁꯤꯡ ꯑꯁꯤ ꯄꯤꯖꯅꯔꯤ꯫ ꯍꯥꯏꯔꯤꯕ ꯇꯦꯕ꯭ꯂꯦꯠꯁꯤꯡ ꯑꯁꯤ ꯃꯔꯨꯑꯣꯏꯅ ꯗꯤꯄ꯭ꯔꯦꯁꯟ ꯑꯃꯁꯨꯡ ꯑꯦꯟꯖꯥꯏꯇꯤ ꯇ꯭ꯔꯤꯠ ꯇꯧꯅꯅꯕꯒꯤꯗꯃꯛꯇ ꯄ꯭ꯔꯦꯁꯀ꯭ꯔꯥꯏꯕ ꯇꯧꯕꯅꯤ꯫ ꯗꯣꯛꯇꯔꯁꯤꯡꯒꯤ ꯃꯥꯏꯀꯩꯗꯒꯤ ꯐꯣꯡꯗꯣꯛꯈꯤꯕꯗ, ꯆꯍꯤ ꯅꯧꯔꯤꯕ ꯑꯉꯥꯡꯁꯤꯡꯗ ꯑꯁꯤꯒꯨꯝꯕ ꯃꯈꯜꯒꯤ ꯄꯤꯜꯁꯤꯡ ꯄꯤꯖꯕ ꯑꯁꯤ ꯂꯤꯚꯔ ꯗꯦꯃꯦꯖ ꯇꯧꯕ, ꯀ꯭ꯔꯣꯅꯤꯛ ꯐꯦꯇꯤꯒ ꯌꯥꯎꯅ ꯑꯇꯣꯞꯄ ꯂꯥꯏꯅꯥ ꯂꯥꯏꯑꯣꯡ ꯀꯌꯥ ꯑꯃ ꯂꯥꯛꯄ ꯌꯥꯏ ꯍꯥꯏꯔꯤ꯫ ꯆꯥꯅꯤꯡꯉꯥꯏ ꯂꯩꯇꯕ ꯑꯁꯤꯅ ꯃꯔꯝ ꯑꯣꯏꯔꯒ ꯅꯣꯡꯃꯒꯤ ꯇꯜ ꯃꯆꯦꯠ ꯑꯃꯅ ꯏꯃꯨꯡ ꯃꯅꯨꯡꯒꯤ ꯃꯤꯑꯣꯏꯁꯤꯡꯅ ꯌꯦꯟꯅꯔꯒ ꯆꯥꯔꯤ꯫ ꯅꯨꯄꯤ ꯑꯃꯅ ꯐꯣꯡꯗꯣꯔꯛꯈꯤꯕꯗ, ꯑꯌꯨꯛꯇ ꯇꯜꯒꯪ ꯈꯔ ꯆꯥꯔꯒ ꯂꯦꯜꯂꯤ, ꯑꯗꯨꯒ ꯅꯨꯃꯤꯗꯥꯡꯒꯤ ꯃꯇꯝꯗꯅ ꯃꯁꯥ ꯑꯗꯨ ꯀꯟꯈꯠꯅꯅꯕ ꯏꯁꯤꯡ ꯂꯨꯞꯄꯒ ꯈꯥꯡꯉꯤ꯫ ꯑꯐꯒꯥꯟꯒꯤ ꯃꯤꯑꯣꯏ ꯀꯌꯥ ꯑꯃ ꯅꯣꯡꯃꯒꯤ ꯈꯨꯠꯁꯨꯃꯜ ꯈꯔ ꯐꯪꯅꯅꯕ ꯀꯟꯅ ꯊꯕꯛ ꯁꯨꯔꯕꯁꯨ, ꯃꯈꯣꯏꯒꯤ ꯍꯤꯡꯕꯒꯤ ꯐꯤꯕꯝꯗ ꯈꯨꯗꯣꯡꯆꯥꯗꯕ ꯀꯌꯥ ꯃꯥꯌꯣꯛꯅꯔꯤ꯫ ꯍꯧꯈꯤꯕ ꯑꯥꯒꯁ ꯊꯥꯗ ꯇꯥꯂꯤꯕꯥꯟꯅ ꯂꯩꯕꯥꯛ ꯑꯗꯨ ꯁꯥꯁꯟ ꯇꯧꯈ꯭ꯔꯕ ꯃꯇꯨꯡꯗ, ꯏꯟꯇꯔꯅꯦꯁꯅꯦꯜ ꯀꯝꯃꯨꯅꯤꯇꯤꯁꯤꯡꯅ ꯍꯧꯖꯤꯛ ꯐꯥꯎꯕ ꯑꯅꯧꯕ ꯗꯤ-ꯐꯦꯛꯇꯣ ꯒꯚꯔꯟꯃꯦꯟꯠ ꯑꯁꯤ ꯔꯤꯀꯛꯅꯥꯏꯖ ꯇꯧꯗ꯭ꯔꯤ꯫ ꯑꯐꯒꯥꯟꯗ ꯂꯥꯛꯂꯝꯕ ꯐꯣꯔꯦꯟ ꯐꯟꯗꯤꯡ ꯀꯌꯥ ꯑꯃꯁꯨ ꯊꯤꯡꯖꯤꯟꯈꯤꯕꯅ ꯁꯦꯜ ꯊꯨꯝꯒꯤ ꯐꯤꯕꯝꯗ ꯈꯝ ꯊꯦꯡꯅ ꯑꯋꯥꯕ ꯃꯥꯌꯣꯛꯅꯔꯦ꯫ ꯅꯣꯡꯃꯒꯤ ꯑꯌꯨꯛ ꯑꯉꯟꯕꯗꯒꯤ ꯅꯨꯃꯤꯗꯥꯡ ꯐꯥꯎꯕ ꯊꯕꯛ ꯀꯟꯅ ꯁꯨꯔꯕꯁꯨ ꯈꯨꯠꯁꯨꯃꯟ ꯗꯣꯂꯔ 1ꯔꯣꯝꯇꯃꯛ ꯐꯪꯂꯤ꯫ ꯃꯁꯤꯅ ꯃꯔꯝ ꯑꯣꯏꯔꯒ ꯏꯃꯨꯡ ꯀꯌꯥ ꯆꯥꯛ ꯂꯥꯝꯕ ꯈꯥꯡꯅꯅꯕ ꯑꯉꯝꯕ ꯎꯄꯥꯏ ꯀꯌꯥ ꯁꯤꯖꯤꯟꯅꯔꯤ꯫ ꯑꯃꯔ, ꯑꯁꯦꯡꯕ ꯃꯃꯤꯡꯗꯤ ꯅꯠꯇꯕ, ꯀꯧꯕ ꯃꯤꯑꯣꯏ ꯑꯃꯅ ꯐꯣꯡꯗꯣꯔꯛꯈꯤꯕꯗ, ꯃꯍꯥꯛꯀꯤ ꯏꯃꯨꯡ ꯃꯅꯨꯡꯒꯤ ꯆꯥꯅꯕ ꯂꯩꯇꯕꯗꯒꯤ ꯀꯤꯗꯅꯤ ꯅꯥꯝꯃ ꯁꯔꯖꯔꯤ ꯇꯧꯗꯨꯅ ꯂꯧꯊꯣꯛꯂꯒ ꯌꯣꯟꯊꯣꯛꯈ꯭ꯔꯦ꯫ ꯂꯣꯀꯦꯜ ꯍꯣꯁꯇꯦꯜ ꯑꯃꯗ ꯆꯠꯂꯒ ꯃꯥꯒꯤ ꯀꯤꯗꯅꯤ ꯑꯗꯨ ꯌꯣꯜꯂꯨꯕꯅꯤ꯫ ꯍꯣꯁꯇꯦꯜ ꯑꯗꯨꯗ ꯃꯍꯥꯛꯅ ꯀꯤꯗꯅꯤ ꯌꯣꯟꯒꯦ ꯍꯥꯏꯔꯨꯕꯗ, ꯍꯣꯁꯇꯦꯜ ꯑꯗꯨꯒꯤ ꯃꯥꯏꯀꯩꯗꯒꯤ ꯃꯍꯥꯛꯄꯨ ꯑꯣꯄꯔꯦꯁꯟ ꯊꯤꯌꯦꯇꯔꯗ ꯄꯨꯁꯤꯜꯂꯒ ꯏꯟꯖꯦꯛꯁꯟ ꯑꯃ ꯀꯥꯞꯈꯤ꯫ ꯃꯗꯨꯒꯤ ꯃꯇꯨꯡꯗ ꯃꯍꯥꯛ ꯒ꯭ꯌꯥꯟ ꯇꯥꯈꯤꯗꯦ꯫ ꯃꯍꯥꯛꯅ ꯀꯤꯗꯅꯤ ꯌꯣꯟꯈꯤꯕ ꯑꯗꯨꯒꯤ ꯃꯃꯜ ꯑꯣꯏꯅ ꯗꯣꯂꯔ 3,100 ꯄꯤꯔꯛꯈꯤ꯫ ꯁꯦꯟꯐꯝ ꯑꯗꯨ ꯃꯍꯥꯛꯅ ꯏꯃꯨꯡ ꯃꯅꯨꯡꯒꯤ ꯆꯥꯅ ꯊꯛꯅꯅꯕ ꯂꯩꯔꯨꯕꯒꯤ ꯄꯨꯔꯨꯕ ꯁꯦꯟꯐꯝꯁꯤꯡ ꯁꯤꯡꯕꯗ ꯑꯌꯥꯝꯕ ꯂꯣꯏꯈ꯭ꯔꯦ꯫ ꯅꯨꯃꯤꯗꯥꯡ ꯑꯃ ꯆꯥꯛ ꯆꯥꯔꯕꯗꯤ ꯊꯪꯅꯕ ꯅꯨꯃꯤꯠ ꯑꯗꯨ ꯆꯔꯥ ꯍꯦꯜꯂꯤ꯫ ꯃꯍꯥꯛꯀꯤ ꯀꯤꯗꯅꯤ ꯅꯥꯝꯃ ꯌꯣꯟꯊꯣꯛꯈ꯭ꯔꯕ ꯃꯇꯨꯡ ꯃꯍꯥꯛ ꯑꯁꯤ ꯇꯪꯈꯥꯏ ꯁꯤꯔꯕ ꯃꯤꯑꯣꯏ ꯑꯃꯅꯤ ꯍꯥꯏꯅ ꯈꯜꯂꯦ꯫ ꯃꯁꯤꯅ ꯃꯍꯥꯛꯀꯤ ꯄꯨꯟꯁꯤ ꯑꯗꯨ ꯀꯌꯥ ꯌꯥꯝꯅ ꯁꯥꯡꯅ ꯍꯤꯡꯈꯤꯒꯗꯕꯅꯣ ꯍꯥꯏꯕ ꯈꯪꯗ꯭ꯔꯦ꯫ ꯁꯦꯜꯒꯤꯗꯃꯛ ꯍꯛꯆꯥꯡꯒꯤ ꯑꯣꯔꯒꯥꯟ ꯌꯣꯟꯕ ꯍꯥꯏꯕꯁꯤ ꯑꯐꯒꯥꯟꯗ ꯑꯅꯧꯕ ꯑꯣꯏꯗ꯭ꯔꯦ꯫ ꯃꯤꯑꯣꯏ ꯀꯌꯥ ꯀꯤꯗꯅꯤ ꯄꯥꯛ ꯁꯟꯅ ꯌꯣꯟꯕꯒꯤ ꯊꯕꯛ ꯑꯁꯤ ꯆꯠꯊꯅꯔꯤ꯫ ꯅꯤꯖꯥꯃꯨꯗꯤꯟ ꯀꯧꯕ ꯃꯤꯑꯣꯏ ꯑꯃꯅ ꯐꯣꯡꯗꯣꯛꯈꯤꯕꯗ, ꯆꯥꯅꯤꯡꯉꯥꯏ ꯂꯩꯇꯕꯗꯒꯤ ꯃꯍꯥꯛꯀꯤ ꯀꯤꯗꯅꯤ ꯌꯣꯟꯈꯤꯕꯗ ꯅꯠꯇꯅ ꯃꯍꯥꯛꯀꯤ ꯆꯍꯤ 5 ꯈꯛꯇ ꯉꯥꯏꯔꯤꯕ ꯃꯆꯥꯅꯨꯄꯤ ꯑꯗꯨꯁꯨ ꯑꯐꯒꯥꯅꯤꯁ ꯑꯃꯗ ꯂꯥꯈ 1ꯗ ꯌꯣꯟꯈ꯭ꯔꯦ꯫ ꯔꯨꯁꯤꯌꯥꯒꯤ ꯃꯤꯁꯥꯏꯜ ꯁ꯭ꯇ꯭ꯔꯥꯏꯛꯅ ꯃꯩ ꯐꯪꯗꯕꯗꯒꯤ ꯌꯨꯀ꯭ꯔꯦꯟꯒꯤ ꯗꯣꯛꯇꯔꯁꯤꯡꯅ ꯇꯣꯔꯆ ꯂꯥꯏꯠ ꯀꯥꯞꯇꯨꯅ ꯁꯔꯖꯔꯤ ꯄꯥꯡꯊꯣꯛꯈ꯭ꯔꯦ꯫ ꯔꯨꯁꯤꯌꯥꯅ ꯌꯨꯀ꯭ꯔꯦꯟꯗ ꯄꯥꯛ ꯁꯟꯅ ꯃꯤꯁꯥꯏꯜ ꯁ꯭ꯇ꯭ꯔꯥꯏꯛ ꯆꯠꯊꯕꯗꯒꯤ ꯃꯩ ꯐꯪꯗꯕꯅ ꯃꯔꯝ ꯑꯣꯏꯔꯒ ꯌꯨꯀ꯭ꯔꯦꯟꯒꯤ ꯗꯣꯛꯇꯔꯁꯤꯡꯅ ꯉꯔꯥꯡ ꯌꯨꯝꯁꯀꯩꯁ ꯅꯨꯃꯤꯠꯇ ꯇꯣꯔꯆ ꯂꯥꯏꯠ ꯀꯥꯞꯇꯨꯅ ꯁꯔꯖꯔꯤ ꯄꯥꯡꯊꯣꯛꯈ꯭ꯔꯦ꯫ ꯀꯤꯞ ꯋꯥꯔ ꯏꯟꯁꯇꯤꯇ꯭ꯌꯨꯠꯇ ꯍꯦꯗ ꯑꯣꯐ ꯃꯦꯗꯤꯀꯦꯜ ꯁꯥꯔꯚꯤꯁ ꯑꯣꯏꯅ ꯑꯣꯏꯔꯤꯕ ꯗꯣꯛꯇꯔ ꯕꯣꯔꯤꯁ ꯇꯣꯗꯣꯔꯣꯐꯅ ꯏꯟꯁꯇꯥꯒ꯭ꯔꯥꯝꯗ ꯗꯣꯛꯇꯔꯁꯤꯡꯅ ꯍꯦꯗꯂꯦꯝ ꯎꯞꯇꯨꯅ ꯑꯉꯥꯡ ꯑꯃ ꯍꯥꯔꯠ ꯁꯔꯖꯔꯤ ꯇꯧꯕꯒꯤ ꯚꯤꯗꯤꯑꯣ ꯄꯣꯁ ꯑꯃ ꯊꯥꯒꯠꯂꯛꯈ꯭ꯔꯦ꯫ ꯑꯣꯄꯔꯦꯁꯟ ꯑꯗꯨ ꯃꯩ ꯑꯃꯠꯇ ꯌꯥꯎꯗꯅ ꯄꯥꯡꯊꯣꯛꯈꯤ꯫ ꯍꯣꯁꯄꯤꯇꯥꯜ ꯑꯁꯤ ꯃꯩ ꯐꯪꯗꯕꯇ ꯅꯠꯇꯅ ꯄꯨꯡ ꯀꯌꯥ ꯏꯁꯤꯡ ꯐꯪꯗꯕꯒꯤ ꯑꯋꯥꯕ ꯃꯥꯌꯣꯛꯅꯈꯤ꯫ ꯁꯦꯟꯇ꯭ꯔꯦꯜ ꯗꯅꯤꯄ꯭ꯔꯣꯄꯦꯇ꯭ꯔꯣꯚꯁ꯭ꯛ ꯔꯤꯖꯟꯗ ꯂꯩꯕ ꯃꯦꯀꯥꯅꯤꯀꯣꯚ ꯍꯣꯁꯄꯤꯇꯥꯜꯒꯤ ꯗꯥꯏꯔꯦꯛꯇꯔꯅ ꯐꯣꯡꯗꯣꯛꯈꯤꯕꯗ, ꯄꯦꯁꯦꯟ ꯀꯌꯥ ꯑꯃ ꯂꯥꯏꯠ ꯐꯪꯗꯕꯅ ꯃꯔꯝ ꯑꯣꯏꯔꯒ ꯁꯔꯖꯔꯤ ꯇꯦꯕꯜꯗ ꯑꯔꯨꯕ ꯐꯤꯕꯝꯗ ꯂꯩꯔꯦ꯫ ꯑꯗꯨꯕꯨ ꯇꯉꯥꯏ ꯐꯗꯅ ꯆꯍꯤ ꯅꯧꯔꯤꯕ ꯑꯉꯥꯡ ꯑꯗꯨꯒꯤ ꯄꯨꯟꯁꯤ ꯀꯟꯅꯅꯕꯒꯤꯗꯃꯛ ꯍꯦꯗ ꯂꯥꯏꯠ ꯁꯤꯖꯤꯟꯅꯗꯨꯅ ꯍꯥꯔꯠ ꯁꯔꯖꯔꯤ ꯑꯗꯨ ꯄꯥꯡꯊꯣꯛꯈꯤꯕꯅꯤ꯫ ꯍꯧꯈꯤꯕ ꯆꯍꯤ 35 ꯑꯁꯤꯒꯤ ꯃꯇꯨꯡꯗ ꯃꯩ ꯌꯥꯎꯗꯅ ꯍꯦꯗ ꯂꯦꯝ ꯁꯤꯖꯤꯟꯅꯗꯨꯅ ꯍꯥꯔꯠ ꯁꯔꯖꯔꯤ ꯄꯥꯡꯊꯣꯛꯄ ꯑꯁꯤ ꯍꯟꯗꯛꯀꯤ ꯑꯁꯤꯅ ꯑꯍꯥꯟꯕꯅꯤ꯫ ꯃꯔꯛ ꯑꯁꯤꯗ ꯌꯨꯀ꯭ꯔꯦꯟꯒꯤ ꯍꯦꯜꯊ ꯃꯤꯅꯤꯁꯇ꯭ꯔꯤꯅ ꯐꯣꯡꯗꯣꯛꯈꯤꯕꯗ, ꯉꯁꯤ ꯁꯒꯣꯜꯁꯦꯟ ꯅꯨꯃꯤꯠꯇ ꯌꯨꯀ꯭ꯔꯦꯟ ꯄꯥꯋꯔ ꯒ꯭ꯔꯤꯗꯀꯤ ꯑꯌꯥꯝꯕ ꯁꯔꯨꯛꯁꯤꯡ ꯁꯦꯝꯖꯤꯟꯗꯨꯅ ꯑꯃꯨꯛ ꯍꯟꯅ ꯃꯔꯨꯑꯣꯏꯕ ꯑꯦꯔꯤꯌꯥꯁꯤꯡꯗ ꯃꯩ ꯐꯪꯍꯟꯕ ꯍꯧꯔꯦ꯫ ꯂꯅꯥꯏ ꯌꯨꯝꯁꯤꯡꯁꯨ ꯇꯞꯅ ꯇꯞꯅ ꯐꯪꯍꯟꯅꯕꯒꯤ ꯊꯕꯛ ꯑꯁꯤ ꯆꯠꯊꯔꯒꯅꯤ꯫ ꯌꯨꯀ꯭ꯔꯦꯟꯒꯤ ꯔꯤꯖꯟ ꯑꯌꯥꯝꯕ ꯃꯩ ꯐꯪꯕ ꯍꯧꯔꯦ꯫ ꯑꯍꯥꯟꯕꯒꯤ ꯑꯣꯏꯅ ꯃꯔꯨꯑꯣꯏꯕ ꯏꯟꯐ꯭ꯔꯥꯁ꯭ꯇ꯭ꯔꯛꯆꯔ ꯐꯦꯁꯤꯂꯤꯇꯤꯁꯤꯡꯗ ꯃꯩ ꯐꯪꯍꯟꯕꯒꯤ ꯊꯕꯛ ꯑꯁꯤ ꯆꯠꯊꯕꯅꯤ꯫ ꯄꯨꯇꯤꯟꯅ ꯆꯠꯊꯔꯤꯕ ꯃꯤꯂꯤꯇꯔꯤ ꯑꯣꯄꯔꯦꯁꯟ ꯑꯁꯤ ꯃꯅꯤꯡ ꯍꯜꯂꯛꯄ ꯑꯗꯨꯒ ꯁꯦꯡꯁꯟ ꯀꯌꯥꯅ ꯃꯔꯝ ꯑꯣꯏꯔꯒ ꯔꯨꯁꯤꯌꯥ ꯑꯔꯨꯕ ꯐꯤꯕꯝ ꯃꯥꯌꯣꯛꯅꯕ ꯍꯧꯔꯦ꯫ ꯄꯨꯇꯤꯟꯅ ꯌꯨꯀ꯭ꯔꯦꯟꯒꯤ ꯃꯊꯛꯇ ꯆꯠꯊꯔꯤꯕ ꯃꯤꯂꯤꯇꯔꯤ ꯑꯣꯄꯔꯦꯁꯟ ꯑꯁꯤ ꯃꯅꯤꯡ ꯍꯜꯂꯛꯄ ꯑꯗꯨꯒ ꯌꯨꯀ꯭ꯔꯦꯟꯒꯤ ꯃꯊꯛꯇ ꯂꯥꯟꯗꯥꯕꯒꯤꯗꯃꯛꯇ ꯃꯥꯂꯦꯝꯒꯤ ꯂꯩꯕꯥꯛ ꯀꯌꯥꯅ ꯔꯨꯁꯤꯌꯥꯒꯤ ꯃꯊꯛꯇ ꯁꯦꯡꯁꯟ ꯀꯌꯥ ꯊꯝꯖꯤꯜꯂꯛꯄ ꯑꯁꯤꯅ ꯃꯔꯝ ꯑꯣꯏꯔꯒ ꯔꯨꯁꯤꯌꯥꯗ ꯑꯔꯨꯕ ꯐꯤꯕꯝ ꯑꯃ ꯃꯥꯌꯣꯛꯅꯕ ꯍꯧꯔꯦ꯫ ꯅꯕꯦꯝꯕꯔ ꯑꯃꯁꯨꯡ ꯗꯤꯁꯦꯝꯕꯔ ꯊꯥꯒꯤ ꯃꯇꯝ ꯑꯁꯤꯗ ꯔꯨꯁꯤꯌꯥꯗ ꯑꯌꯨꯛ ꯅꯨꯡꯊꯤꯜꯒꯤ ꯃꯇꯝ ꯑꯁꯤ ꯌꯥꯝꯅ ꯇꯦꯟꯕ ꯑꯗꯨꯒ ꯋꯦꯗꯔ ꯐꯤꯕꯝ ꯌꯥꯝꯅ ꯏꯪꯕꯅ ꯃꯔꯝ ꯑꯣꯏꯔꯒ ꯑꯃꯨꯛꯀꯁꯨ ꯆꯩꯊꯦꯡ ꯃꯥꯌꯣꯛꯅꯔꯦ꯫ ꯌꯨꯀ꯭ꯔꯦꯟꯗ ꯔꯨꯁꯤꯌꯥꯅ ꯂꯥꯟꯗꯥꯕ ꯑꯁꯤꯅ ꯃꯔꯝ ꯑꯣꯏꯔꯒ ꯋꯦꯁꯇꯔꯟ ꯁꯦꯡꯁꯟꯅ ꯃꯔꯝ ꯑꯣꯏꯔꯒ ꯔꯨꯁꯤꯌꯥꯒꯤ ꯕꯤꯖꯤꯅꯦꯁꯃꯦꯟ ꯀꯌꯥ ꯁꯦꯜ ꯊꯨꯝꯒꯤ ꯐꯤꯕꯝꯗ ꯆꯥꯎꯅ ꯆꯩꯊꯦꯡ ꯐꯪꯕꯗꯒꯤ ꯀꯦꯄꯤꯇꯦꯜ ꯁ꯭ꯇ꯭ꯔꯤꯠꯇ ꯂꯩꯕ ꯗꯨꯀꯥꯟ ꯀꯌꯥ ꯊꯣꯡ ꯂꯣꯜꯂꯦ꯫ ꯃꯁꯤꯅ ꯃꯔꯝ ꯑꯣꯏꯔꯒ ꯑꯣꯔꯗꯤꯅꯔꯤ ꯄꯤꯄꯜꯁꯤꯡꯗ ꯈꯝ ꯊꯦꯡꯅ ꯑꯋꯥꯕ ꯃꯥꯌꯣꯛꯅꯔꯦ꯫ ꯁ꯭ꯄꯦꯁꯤꯑꯦꯜ ꯃꯤꯂꯤꯇꯔꯤꯅ ꯑꯣꯄꯔꯦꯁꯟ ꯑꯁꯤꯅ ꯃꯔꯝ ꯑꯣꯏꯔꯒ ꯔꯨꯁꯤꯌꯥꯗ ꯁꯦꯜ ꯊꯨꯝꯒꯤ ꯐꯤꯕꯝꯗ ꯑꯋꯥꯕ ꯀꯌꯥ ꯃꯥꯌꯣꯛꯅꯕꯗ ꯅꯠꯇꯅ ꯌꯨꯀ꯭ꯔꯦꯟꯒꯤ ꯑꯣꯐꯦꯟꯁꯤꯚ ꯐꯣꯔꯁꯅ ꯑꯀꯟꯕ ꯃꯑꯣꯡꯗ ꯑꯦꯇꯦꯛ ꯆꯠꯊꯔꯛꯄꯗꯒꯤ ꯀꯥꯔꯁꯟꯒꯤ ꯁꯥꯎꯗꯔꯟ ꯁꯤꯇꯤꯗꯒꯤ ꯔꯨꯁꯤꯌꯥꯒꯤ ꯂꯥꯟꯃꯤꯁꯤꯡ ꯋꯤꯗ꯭ꯔꯣ ꯇꯧꯈꯤꯕ ꯑꯁꯤꯅ ꯔꯨꯁꯤꯌꯥꯅ ꯆꯠꯊꯔꯤꯕ ꯂꯥꯜ ꯑꯁꯤ ꯑꯔꯨꯕ ꯐꯤꯕꯝꯗ ꯃꯥꯌꯣꯛꯅꯔꯦ ꯍꯥꯏꯕ ꯃꯌꯦꯛ ꯁꯦꯡꯅ ꯇꯥꯛꯂꯕꯅꯤ ꯍꯥꯏꯔꯤ꯫ ꯒꯥꯏꯗꯔ ꯏꯟꯁꯇꯤꯇ꯭ꯌꯨꯠ ꯑꯣꯐ ꯏꯀꯣꯅꯣꯃꯤ ꯄꯣꯂꯤꯁꯤꯗ ꯁꯦꯅꯤꯌꯔ ꯔꯤꯁꯔꯆꯔ ꯑꯣꯏꯅ ꯂꯩꯔꯤꯕ ꯁꯥꯔꯒꯦ ꯖꯥꯚꯣꯔꯣꯅꯣꯀꯣꯐꯅ ꯐꯣꯡꯗꯣꯛꯈꯤꯕꯗ, ꯔꯨꯁꯤꯌꯥꯅ ꯌꯨꯀ꯭ꯔꯦꯟꯗ ꯂꯥꯟ ꯆꯠꯊꯈ꯭ꯔꯕ ꯃꯇꯨꯡ ꯂꯩꯕꯥꯛ ꯑꯗꯨꯅ ꯁꯦꯜ ꯊꯨꯝꯒꯤ ꯐꯤꯕꯝꯗ ꯑꯋꯥꯕ ꯀꯌꯥ ꯃꯥꯌꯣꯛꯅꯔꯤꯕ ꯑꯁꯤ ꯁꯣꯜꯚ ꯇꯧꯅꯅꯕ ꯔꯨꯁꯤꯌꯥꯒꯤ ꯒꯚꯔꯟꯃꯦꯟꯠꯀꯤ ꯃꯥꯏꯀꯩꯗꯒꯤ ꯍꯧꯖꯤꯛ ꯐꯥꯎꯕ ꯈꯣꯡꯊꯥꯡ ꯑꯃꯠꯇ ꯂꯧꯈꯠꯇ꯭ꯔꯦ꯫ ꯔꯨꯁꯤꯌꯥꯅ ꯌꯨꯀ꯭ꯔꯦꯟꯗ ꯂꯥꯟꯗꯥꯗ꯭ꯔꯤꯉꯩ ꯃꯥꯡ ꯑꯣꯏꯗꯅ ꯑꯣꯐꯤꯁꯤꯌꯦꯜꯁꯤꯡꯒꯤ ꯃꯥꯏꯀꯩꯗꯒꯤ ꯀꯤꯚ ꯅꯨꯃꯤꯠ 3ꯅꯤꯒꯤ ꯃꯅꯨꯡꯗ ꯃꯄꯨꯡ ꯐꯥꯅ ꯈꯨꯗꯨꯝ ꯆꯟꯕ ꯉꯝꯒꯅꯤ ꯍꯥꯏꯅ ꯃꯤꯌꯥꯝꯗ ꯋꯥꯁꯛꯈꯤꯕ ꯀꯌꯥ ꯑꯗꯨ ꯉꯁꯤꯗꯤ ꯑꯄꯪꯕ ꯑꯃ ꯑꯣꯏꯔꯦ꯫ ꯍꯧꯈꯤꯕ ꯐꯦꯕ꯭ꯔꯨꯋꯥꯔꯤ 24ꯗ ꯔꯨꯁꯤꯌꯥꯒꯤ ꯄ꯭ꯔꯦꯁꯤꯗꯦꯟꯠ ꯚ꯭ꯂꯥꯗꯤꯃꯤꯔ ꯄꯨꯇꯤꯟꯅ ꯌꯨꯀ꯭ꯔꯦꯟꯒꯤ ꯃꯊꯛꯇ ꯆꯠꯊꯕ ꯃꯤꯂꯤꯇꯔꯤ ꯑꯣꯄꯔꯦꯁꯟ ꯑꯁꯤ ꯄ꯭ꯔꯣꯐꯦꯁꯅꯦꯜ ꯇ꯭ꯔꯨꯞ ꯈꯛꯇꯅ ꯆꯠꯊꯒꯅꯤ ꯍꯥꯏꯅ ꯐꯣꯡꯗꯣꯛꯈꯤꯕꯅꯤ꯫ ꯑꯗꯨꯕꯨ ꯍꯧꯈꯤꯕ ꯁꯦꯞꯇꯦꯝꯕꯔ ꯊꯥꯗ ꯄꯔꯁꯅꯦꯜ ꯃꯣꯕꯤꯂꯥꯏꯖꯦꯁꯟ ꯆꯠꯊꯈꯤꯕ ꯑꯁꯤ ꯑꯟꯄꯣꯄꯨꯂꯔ ꯑꯣꯏꯕ ꯃꯦꯖꯔ ꯑꯃꯅꯤ, ꯃꯗꯨꯅ ꯂꯥꯟ ꯁꯣꯛꯅꯕ ꯄꯥꯝꯗꯕ ꯃꯤꯑꯣꯏ ꯀꯌꯥ ꯑꯃꯁꯨ ꯅꯝꯗꯨꯅ ꯔꯤꯀ꯭ꯔꯨꯠ ꯇꯧꯔꯦ꯫ ꯔꯨꯁꯤꯌꯥꯗ ꯋꯦꯁꯇꯔꯟ ꯁꯦꯡꯁꯟ ꯊꯝꯂꯤꯕ ꯀꯌꯥ ꯑꯁꯤꯒꯤ ꯃꯊꯛꯇ ꯍꯧꯈꯤꯕ ꯁꯦꯞꯇꯦꯝꯕꯔ 21ꯗ ꯔꯨꯁꯤꯌꯥ ꯁꯤꯟꯕ ꯊꯨꯡꯅ ꯄꯔꯁꯅꯦꯜ ꯃꯣꯕꯤꯂꯥꯏꯖꯦꯁꯟ ꯆꯠꯊꯔꯛꯀꯅꯤ ꯍꯥꯏꯅ ꯂꯥꯎꯊꯣꯛꯈꯤꯕ ꯑꯁꯤꯅ ꯔꯨꯁꯤꯌꯥꯗ ꯇꯪ ꯇꯥꯗꯕ ꯐꯤꯕꯝ ꯑꯃ ꯃꯥꯌꯣꯛꯅꯔꯦ꯫ ꯀ꯭ꯔꯦꯝꯂꯤꯟꯒꯤ ꯃꯥꯏꯀꯩꯗꯒꯤ ꯁꯦꯞꯇꯦꯝꯕꯔꯗꯒꯤ ꯅꯕꯦꯝꯕꯔꯒꯤ ꯑꯉꯟꯕ ꯁꯔꯨꯛ ꯐꯥꯎꯕꯒꯤ ꯃꯅꯨꯡꯗ ꯔꯨꯁꯤꯌꯥꯟ ꯂꯥꯈ 3 ꯃꯤꯂꯤꯇꯔꯤ ꯑꯣꯏꯅ ꯔꯤꯀ꯭ꯔꯨꯠ ꯇꯧꯔꯒꯅꯤ ꯍꯥꯏꯅ ꯂꯥꯎꯊꯣꯛꯈꯤꯕ ꯑꯗꯨꯅ ꯃꯔꯝ ꯑꯣꯏꯔꯒ ꯅꯍꯥ ꯑꯣꯏꯔꯤꯕ ꯔꯨꯁꯤꯌꯥꯟ ꯀꯌꯥ ꯑꯃ ꯂꯩꯕꯥꯛ ꯑꯗꯨ ꯊꯥꯗꯣꯛꯇꯨꯅ ꯀꯥꯖꯥꯈꯁꯇꯥꯟ ꯑꯃꯗꯤ ꯖꯣꯔꯖꯤꯌꯥꯗ ꯆꯦꯟꯅꯈ꯭ꯔꯦ꯫ ꯌꯨꯀ꯭ꯔꯦꯟꯗ ꯍꯧꯖꯤꯛ ꯆꯠꯊꯔꯤꯕ ꯂꯥꯟ ꯑꯁꯤ ꯑꯀꯟꯕ ꯃꯑꯣꯡꯗ ꯀꯟꯗꯦꯝ ꯇꯧꯏ꯫ ꯂꯥꯟ ꯑꯁꯤ ꯃꯇꯝ ꯁꯥꯡꯅ ꯁꯣꯛꯅꯕ ꯌꯥꯏ꯫ ꯍꯧꯈꯤꯕ ꯁꯦꯞꯇꯦꯝꯕꯔ ꯊꯥꯗ ꯔꯨꯁꯤꯌꯥꯗ ꯑꯦꯅꯦꯛꯁ ꯇꯧꯔꯦ ꯍꯥꯏꯅ ꯂꯥꯎꯊꯣꯛꯈ꯭ꯔꯕ ꯈꯔꯁꯟꯒꯤ ꯃꯦꯖꯔ ꯁꯤꯇꯤꯁꯤꯡꯗ ꯌꯨꯀ꯭ꯔꯦꯟꯅ ꯑꯃꯨꯛ ꯍꯟꯅ ꯂꯧꯁꯤꯟꯈ꯭ꯔꯦ ꯍꯥꯏꯅ ꯐꯣꯡꯗꯣꯛꯂꯤ꯫ ꯃꯤꯌꯥꯝꯅ ꯍꯦꯟꯅ ꯁꯛꯈꯪꯅꯈ꯭ꯔꯕ ꯒꯣꯕꯤꯟ ꯍꯥꯏꯅꯁꯨ ꯈꯪꯅꯕ ꯗꯃꯤꯇ꯭ꯔꯤ ꯄꯦꯁꯀꯣꯚꯅ ꯐꯣꯡꯗꯣꯛꯈꯤꯕꯗ, ꯍꯟꯗꯛꯇ ꯈꯔꯁꯟꯗ ꯔꯨꯁꯤꯌꯥꯅ ꯆꯥꯎꯅ ꯃꯥꯏꯊꯤꯕ ꯅꯪꯈꯤꯕ ꯑꯁꯤꯅ ꯄꯨꯇꯤꯟꯅ ꯃꯤꯌꯥꯝꯗ ꯄꯤꯈꯤꯕ ꯊꯥꯖꯕꯁꯤꯡ ꯑꯗꯨ ꯂꯩꯇ꯭ꯔꯦ꯫ ꯔꯨꯁꯤꯌꯥꯅ ꯂꯥꯟ ꯑꯁꯤ ꯃꯥꯏꯀꯩ ꯆꯨꯝꯅ ꯆꯠꯊꯕꯒꯤ ꯃꯍꯨꯠꯇ ꯍꯧꯈꯤꯕ ꯆꯌꯣꯜ ꯈꯔꯒꯤ ꯃꯇꯝ ꯑꯁꯤꯗ ꯌꯨꯀ꯭ꯔꯦꯟꯒꯤ ꯄꯥꯋꯔ ꯏꯟꯐ꯭ꯔꯥꯁ꯭ꯇ꯭ꯔꯛꯆꯔ ꯀꯌꯥꯗ ꯇꯥꯔꯒꯦꯠ ꯇꯧꯗꯨꯅ ꯃꯤꯑꯣꯏ ꯃꯤꯂꯤꯌꯟ 7 ꯍꯦꯟꯅ ꯃꯩ ꯐꯪꯗꯅ ꯅꯤꯡꯊꯝꯊꯥꯒꯤ ꯏꯪꯂꯕ ꯃꯇꯝ ꯑꯁꯤ ꯈꯥꯡꯂꯤ ꯍꯥꯏꯅ ꯄꯦꯟꯗꯕ ꯐꯣꯡꯗꯣꯛꯈꯤ꯫ ꯏꯀꯣꯅꯣꯃꯤꯛ ꯑꯦꯛꯁꯄꯔꯠꯁꯤꯡꯅ ꯐꯣꯡꯗꯣꯛꯈꯤꯕꯗ, ꯔꯨꯁꯤꯌꯥꯅ ꯌꯨꯀ꯭ꯔꯦꯟꯒꯤ ꯃꯊꯛꯇ ꯃꯈꯥ ꯇꯥꯅ ꯑꯗꯨꯃꯛ ꯂꯥꯟ ꯆꯠꯊꯗꯨꯅ ꯂꯩꯔꯕꯗꯤ, ꯔꯨꯁꯤꯌꯥꯒꯤ ꯏꯀꯣꯅꯣꯃꯤꯒꯤ ꯑꯣꯏꯅꯗꯤ ꯀꯔꯤꯃꯠꯇ ꯈꯟꯅꯅꯤꯡꯉꯥꯏ ꯑꯣꯏꯗ꯭ꯔꯦ꯫ ꯋꯦꯁꯇꯔꯟ ꯁꯦꯡꯁꯟ ꯀꯌꯥ ꯑꯁꯤꯅ ꯔꯨꯁꯤꯌꯥꯗ ꯂꯩꯔꯤꯕ ꯏꯟꯗꯁꯇ꯭ꯔꯤꯌꯦꯜ ꯐꯥꯔꯝꯁꯤꯡ ꯑꯉꯛꯄ ꯐꯪꯅ ꯑꯋꯥꯕ ꯃꯥꯌꯣꯛꯅꯔꯦ꯫ ꯅꯦꯇꯣꯒꯤ ꯁꯦꯀ꯭ꯔꯦꯇꯔꯤ ꯖꯦꯅꯔꯦꯜ ꯖꯦꯟꯁ ꯁ꯭ꯇꯣꯜꯇꯦꯟꯕꯔꯒꯅ ꯐꯣꯡꯗꯣꯛꯈꯤꯕꯗ, ꯅꯦꯇꯣꯒꯤ ꯑꯦꯂꯥꯏꯁꯤꯡꯗ ꯌꯨꯀ꯭ꯔꯦꯟꯒꯤꯗꯃꯛ ꯆꯞ ꯆꯥꯅ ꯂꯦꯞꯂꯤ ꯑꯃꯁꯨꯡ ꯄꯥꯡꯕ ꯌꯥꯕ ꯃꯇꯦꯡꯁꯤꯡ ꯄꯥꯡꯒꯅꯤ ꯍꯥꯏꯅ ꯅꯧꯍꯧꯅꯅ ꯐꯣꯡꯗꯣꯛꯈ꯭ꯔꯦ꯫ ꯖꯔꯃꯅꯤꯅ ꯑꯣꯐꯔ ꯇꯧꯔꯛꯈꯤꯕ ꯑꯦꯌꯔ ꯗꯤꯐꯦꯟꯁ ꯃꯤꯁꯥꯏꯜ ꯁꯤꯁꯇꯦꯝ ꯄꯣꯂꯦꯟꯅ ꯂꯧꯈꯤꯗ꯭ꯔꯦ꯫ ꯖꯔꯃꯅꯤꯅ ꯄꯣꯂꯦꯟꯗ ꯌꯥꯝꯅ ꯁꯣꯐꯤꯁꯇꯤꯀꯦꯠ ꯑꯣꯏꯕ ꯄꯦꯇ꯭ꯔꯤꯌꯣꯠ ꯑꯦꯌꯔ ꯗꯤꯐꯦꯟꯁ ꯁꯤꯁꯇꯦꯝ ꯄꯤꯒꯦ ꯍꯥꯏꯅ ꯑꯣꯐꯔ ꯇꯧꯔꯛꯄꯗ ꯄꯣꯂꯦꯟꯅ ꯃꯗꯨ ꯌꯨꯀ꯭ꯔꯦꯟꯗ ꯑꯣꯏꯅ ꯄꯤꯒꯗꯕꯅꯤ ꯍꯥꯏꯅ ꯐꯣꯡꯗꯣꯔꯛꯄꯗꯒꯤ ꯅꯨꯡꯉꯥꯏꯅꯗꯕ ꯈꯔ ꯊꯣꯛꯈ꯭ꯔꯦ꯫ ꯌꯨꯀ꯭ꯔꯦꯟꯗ ꯄꯤꯕꯒꯤ ꯋꯥꯐꯝ ꯑꯗꯨꯗꯤ ꯌꯥꯝꯅ ꯀꯥ ꯍꯦꯟꯕ ꯃꯑꯣꯡꯗ ꯅꯦꯇꯣꯁꯨ ꯂꯥꯟꯗ ꯌꯥꯎꯁꯤꯜꯂꯛꯄ ꯇꯥꯒꯗꯕ ꯃꯔꯝꯅ ꯖꯔꯃꯅꯤꯅ ꯌꯥꯅꯤꯡꯂꯣꯏ ꯍꯥꯏꯅ ꯊꯥꯖꯔꯤ꯫ ꯅꯦꯇꯣꯗ ꯑꯦꯂꯥꯏ ꯑꯣꯏꯃꯤꯟꯅꯔꯤꯕ ꯖꯔꯃꯅꯤꯒꯤ ꯃꯐꯝꯗ ꯄꯣꯂꯦꯟꯅ ꯌꯥꯝꯅ ꯊꯥꯖꯗꯅ ꯑꯣꯐꯔ ꯂꯧꯗꯕꯒꯤ ꯋꯥꯐꯝ ꯐꯣꯡꯗꯣꯔꯛꯈꯤꯕ ꯑꯗꯨ ꯌꯨꯀ꯭ꯔꯦꯟꯅꯗꯤ ꯇꯔꯥꯝꯅ ꯑꯣꯛꯈꯤ꯫ ꯌꯨꯀ꯭ꯔꯦꯟꯒꯤ ꯑꯣꯏꯅꯗꯤ ꯔꯨꯁꯤꯌꯥꯒꯤ ꯃꯤꯁꯥꯏꯜ ꯑꯃꯁꯨꯡ ꯗ꯭ꯔꯣꯟ ꯉꯥꯛꯊꯣꯛꯅꯅꯕꯒꯤꯗꯃꯛ ꯌꯥꯝꯅ ꯁꯣꯐꯤꯁꯇꯤꯀꯦꯠ ꯑꯣꯏꯕ ꯑꯦꯌꯔ ꯗꯤꯐꯦꯟꯁ ꯁꯤꯁꯇꯦꯝ ꯌꯥꯝꯅ ꯗꯔꯀꯥꯔ ꯑꯣꯏꯔꯤ꯫ ꯄꯣꯂꯦꯟꯗ ꯔꯨꯂꯤꯡ ꯄꯥꯔꯇꯤ ꯌꯥꯅꯤꯡꯗꯕ ꯀꯥꯡꯕꯨꯅ ꯖꯔꯃꯅꯤꯒꯤ ꯑꯣꯐꯔ ꯑꯗꯨ ꯌꯨꯝꯂꯣꯟꯅꯕꯗ ꯂꯥꯟ ꯊꯣꯛꯄꯒꯤꯗꯃꯛ ꯔꯤꯖꯦꯛ ꯇꯧꯕꯗ ꯌꯥꯅꯤꯡꯗꯕ ꯐꯣꯡꯗꯣꯛꯈꯤ꯫ ꯄꯣꯂꯦꯟꯒꯤ ꯁꯔꯀꯥꯔꯅ ꯇꯧꯔꯤꯕꯁꯤ ꯑꯦꯟꯇꯤ ꯖꯔꯃꯟ ꯁꯦꯟꯇꯤꯃꯦꯟꯠꯀꯤ ꯈꯨꯗꯣꯡꯆꯥꯕ ꯂꯧꯕꯅꯤ, ꯃꯗꯨꯗꯤ ꯀꯨꯏꯅ ꯆꯠꯂꯣꯏ ꯍꯥꯏꯅ ꯀ꯭ꯔꯤꯇꯤꯛꯁꯤꯡꯅ ꯐꯣꯡꯗꯣꯛꯈꯤ꯫ ꯏꯀꯨꯏ ꯀꯨꯏꯗꯅ ꯖꯔꯃꯅꯤꯅ ꯌꯨꯔꯣꯐꯥꯏꯇꯔ ꯖꯦꯠꯁꯤꯡ ꯑꯃꯁꯨꯡ ꯄꯦꯇ꯭ꯔꯤꯌꯣꯠ ꯑꯦꯌꯔ ꯗꯤꯐꯦꯟꯁ ꯁꯤꯁꯇꯦꯝ ꯄꯤꯒꯦ ꯍꯥꯏꯅ ꯍꯧꯗꯣꯔꯛꯄ ꯃꯇꯝꯗ, ꯄꯣꯂꯦꯟꯒꯤ ꯗꯤꯐꯦꯟꯁ ꯃꯤꯅꯤꯁꯇꯔ ꯃꯥꯔꯤꯌꯣꯁ ꯕ꯭ꯂꯥꯁꯖꯥꯛꯅ ꯑꯍꯥꯟꯕꯗ ꯑꯣꯏꯅ ꯌꯥꯅꯤꯡꯗꯕ ꯎꯠꯈꯤ꯫ ꯑꯗꯨꯕꯨ ꯄꯣꯂꯦꯟꯅ ꯀꯣꯟꯅ ꯑꯃꯨꯛ ꯑꯣꯐꯔ ꯑꯗꯨ ꯌꯨꯀ꯭ꯔꯦꯟꯗ ꯑꯣꯏꯅ ꯇꯧꯔꯕꯗꯤ ꯐꯒꯗꯕꯅꯤ ꯍꯥꯏꯅ ꯐꯣꯡꯗꯣꯔꯛꯈꯤ꯫ ꯅꯥꯒꯥ ꯄꯣꯂꯤꯇꯤꯀꯦꯜ ꯏꯁꯨꯒꯤ ꯃꯇꯥꯡꯗ ꯁꯦꯟꯇꯔꯒꯤ ꯋꯥꯈꯜꯂꯣꯟ ꯀꯔꯤꯅꯣ ꯍꯥꯏꯕꯗꯨ ꯄ꯭ꯔꯥꯏꯝ ꯃꯤꯅꯤꯁꯇꯔꯅ ꯅꯥꯒꯥꯁꯤꯡꯗ ꯁꯦꯡꯗꯣꯛꯀꯗꯕꯅꯤ꯫ ꯅꯥꯒꯥ ꯄꯣꯂꯤꯇꯤꯀꯦꯜ ꯏꯁꯨꯒꯤ ꯃꯇꯥꯡꯗ ꯁꯦꯟꯇꯔ ꯂꯩꯉꯥꯛꯅ ꯂꯧꯔꯤꯕ ꯆꯞ ꯆꯥꯕ ꯐꯤꯔꯦꯞ ꯑꯗꯨ ꯂꯧꯊꯣꯛ ꯂꯧꯈꯣꯏ ꯂꯩꯇꯅ ꯅꯥꯒꯥ ꯃꯤꯌꯥꯝꯗ ꯆꯤꯡꯅꯗꯅ ꯐꯣꯡꯗꯣꯛꯀꯗꯕꯅꯤ꯫ ꯍꯤꯔꯝ ꯑꯁꯤꯒꯤ ꯃꯇꯥꯡꯗ ꯄ꯭ꯔꯥꯏꯝ ꯃꯤꯅꯤꯁꯇꯔꯅ ꯊꯧꯅꯥ ꯂꯩꯅ ꯃꯤꯌꯥꯝꯗ ꯁꯦꯡꯗꯣꯛꯐꯝ ꯊꯣꯛꯏ ꯍꯥꯏꯅ ꯗꯤ ꯅꯥꯒꯥ ꯔꯥꯏꯖꯤꯡ, TNRꯅ ꯐꯣꯡꯗꯣꯔꯛꯈ꯭ꯔꯦ꯫ ꯃꯃꯥꯡꯗꯒꯤ ꯍꯧꯅ ꯅꯥꯒꯥ ꯃꯤꯌꯥꯝꯅ ꯁꯦꯟꯇꯔ ꯑꯃꯁꯨꯡ ꯅꯥꯒꯥ ꯅꯦꯒꯣꯁꯤꯌꯦꯇꯔꯁꯤꯡꯒꯤ ꯃꯔꯛꯇ ꯁꯥꯟꯇꯤꯒꯤ ꯋꯥꯔꯤ ꯋꯥꯇꯥꯏ ꯆꯠꯊꯗꯨꯅ ꯂꯥꯛꯂꯤꯕ ꯑꯁꯤꯗ ꯊꯥꯖꯕ ꯊꯝꯂꯛꯂꯤ꯫ ꯑꯗꯨꯃꯥꯏꯅꯃꯛ ꯉꯁꯤ ꯐꯥꯎꯕ ꯅꯥꯒꯥ ꯄꯣꯂꯤꯇꯤꯀꯦꯜ ꯏꯁꯨꯒꯤ ꯃꯇꯥꯡꯗ ꯑꯊꯨꯕ ꯃꯇꯝꯗ ꯋꯥꯔꯣꯏꯁꯤꯟ ꯑꯃ ꯄꯨꯔꯛꯀꯅꯤ ꯍꯥꯏꯕꯒꯤ ꯑꯀꯛꯅꯕ ꯃꯇꯝ ꯑꯃꯠꯇ ꯃꯥꯏꯀꯩ ꯑꯅꯤꯃꯛꯇꯒꯤ ꯅꯥꯒꯥ ꯃꯤꯌꯥꯝꯗ ꯈꯪꯍꯟꯕ ꯉꯝꯗ꯭ꯔꯤ꯫ ꯃꯁꯤ ꯑꯣꯏꯗꯨꯅꯁꯨ ꯅꯥꯒꯥ ꯏꯁꯨꯒꯤ ꯃꯇꯥꯡꯗ ꯅꯥꯒꯥ ꯃꯤꯌꯥꯝꯅ ꯅꯤꯡꯍꯟꯅꯕ ꯑꯃꯠꯇ ꯂꯩꯇꯦ ꯍꯥꯏꯅ TNRꯒꯤ ꯀꯟꯚꯦꯅꯔ ꯑꯂꯣꯡ ꯂꯣꯡꯀꯨꯃꯥꯔ ꯑꯃꯁꯨꯡ ꯂꯨꯞ ꯑꯁꯤꯒꯤ ꯁꯦꯀ꯭ꯔꯦꯇꯔꯤ ꯈꯦꯖꯣ ꯗꯤꯜꯍꯧ ꯌꯣꯃꯦꯅ ꯄ꯭ꯔꯦꯁꯇ ꯊꯥꯗꯣꯔꯛꯈꯤꯕ ꯁ꯭ꯇꯦꯠꯃꯦꯟꯠ ꯑꯃꯗ ꯐꯣꯡꯗꯣꯔꯛꯈꯤ꯫ ꯄ꯭ꯔꯦꯁ ꯁ꯭ꯇꯦꯠꯃꯦꯟ ꯑꯁꯤꯒꯤ ꯃꯇꯨꯡ ꯏꯟꯅ TNRꯅ ꯍꯥꯏ, ꯅꯥꯒꯥꯂꯦꯟꯒꯤ ꯍꯣꯔꯟꯕꯤꯜ ꯐꯦꯁꯇꯤꯚꯦꯜ ꯄꯥꯡꯊꯣꯛꯅꯅꯕ ꯊꯕꯛ ꯊꯧꯔꯝꯁꯤꯡ ꯄꯥꯏꯈꯠꯄ ꯍꯧꯔꯦ꯫ ꯂꯥꯛꯂꯤꯕ ꯗꯤꯁꯦꯝꯕꯔ 1ꯗ G20 ꯂꯩꯕꯥꯛꯁꯤꯡꯒꯤ ꯄ꯭ꯔꯦꯁꯤꯗꯦꯟꯠ ꯑꯣꯏꯅ ꯏꯟꯗꯤꯌꯥꯅ ꯑꯣꯐꯤꯁ ꯄꯥꯏꯕ ꯍꯧꯒꯗꯧꯔꯤ꯫ ꯃꯁꯤꯒ ꯂꯣꯏꯅꯅ ꯃꯥꯂꯦꯝꯒꯤ ꯊꯥꯛꯇ ꯏꯟꯗꯤꯌꯥꯒꯤ ꯋꯥꯈꯜꯂꯣꯟ ꯑꯁꯤꯒꯤ ꯃꯃꯤ ꯀꯔꯤꯅꯣ ꯍꯥꯏꯕꯗꯨ ꯃꯌꯦꯛ ꯁꯦꯡꯅ ꯄ꯭ꯔꯥꯏꯝ ꯃꯤꯅꯤꯁꯇꯔꯅ ꯃꯤꯌꯥꯝꯗ ꯊꯝꯐꯝ ꯊꯣꯛꯏ꯫ ꯍꯣꯔꯟꯕꯤꯜ ꯐꯦꯁꯇꯤꯚꯦꯜ ꯑꯁꯤꯒꯤ ꯃꯇꯥꯡ ꯃꯃꯥꯡꯗ ꯅꯥꯒꯥ ꯄꯣꯂꯤꯇꯤꯀꯦꯜ ꯏꯁꯨꯒꯤ ꯋꯥꯔꯣꯏꯁꯤꯟ ꯑꯃ ꯁꯦꯟꯇꯔꯅ ꯄꯨꯔꯛꯀꯗꯕꯅꯤ ꯍꯥꯏꯅ ꯂꯨꯞ ꯑꯁꯤꯅ ꯐꯣꯡꯗꯣꯛꯈꯤ꯫ ꯅꯥꯒꯥꯒꯤ ꯏꯁꯨ ꯑꯁꯤ ꯔꯥꯖꯅꯤꯇꯤꯒꯤ ꯑꯣꯏꯕ ꯊꯧꯑꯣꯡꯅꯤ ꯍꯥꯏꯅ ꯏꯆꯝ ꯆꯝꯅ ꯂꯧꯕꯗ ꯌꯥꯅꯤꯡꯕ ꯄꯣꯛꯂꯕꯗꯤ ꯏꯟꯗꯤꯌꯥ ꯂꯩꯉꯥꯛꯅ ꯏꯁꯨ ꯑꯁꯤꯒꯤ ꯋꯥꯔꯣꯏꯁꯤꯟ ꯄꯨꯔꯛꯄ ꯉꯝꯒꯅꯤ꯫ ꯏꯁꯨ ꯑꯁꯤ ꯀꯜꯆꯔ ꯅꯠꯇ꯭ꯔꯒꯅ ꯂꯣ ꯑꯦꯟ ꯑꯣꯔꯗꯔꯒ ꯀꯔꯤꯒꯨꯝꯕ ꯃꯔꯤ ꯑꯃꯠꯇ ꯂꯩꯅꯗꯦ ꯍꯥꯏꯔꯤ꯫ ꯏꯟꯗꯤꯌꯥꯒꯤ ꯍꯧꯈꯤꯕ ꯄ꯭ꯔꯥꯏꯝ ꯃꯤꯅꯤꯁꯇꯔꯁꯤꯅ ꯅꯥꯒꯥ ꯄꯤꯁ ꯄ꯭ꯔꯣꯁꯦꯁ ꯑꯁꯤꯗ ꯃꯊꯪ ꯃꯊꯪ ꯁꯧꯒꯠꯇꯨꯅ ꯂꯥꯛꯈꯤꯕ ꯑꯗꯨ ꯁꯦꯟꯇꯔ ꯂꯩꯉꯥꯛꯅ ꯊꯧꯑꯣꯏꯗꯕꯗꯒꯤ ꯃꯇꯧ ꯎꯠꯂꯣꯏꯗꯕꯅꯤ ꯍꯥꯏꯅꯁꯨ TNRꯅ ꯐꯣꯡꯗꯣꯛꯈꯤ꯫ ꯄ꯭ꯔꯥꯏꯝ ꯃꯤꯅꯤꯁꯇꯔꯅ ꯏꯁꯨ ꯑꯁꯤꯒꯤ ꯃꯇꯥꯡꯗ ꯋꯥꯔꯣꯏꯁꯤꯟ ꯄꯨꯔꯛꯅꯅꯕ ꯍꯣꯠꯅꯕꯗ ꯈꯨꯔꯧ ꯊꯥꯡꯕ ꯀꯔꯤ ꯂꯩꯔꯤꯕꯒꯦ ꯍꯥꯏꯕꯗꯨ ꯅꯥꯒꯥ ꯃꯤꯌꯥꯝꯗ ꯁꯦꯡꯗꯣꯛꯀꯗꯕꯅꯤ꯫ ꯅꯥꯒꯥ ꯄꯣꯂꯤꯇꯤꯀꯦꯜ ꯒ꯭ꯔꯨꯞꯁꯤꯡꯅꯁꯨ ꯃꯈꯣꯏꯅ ꯆꯠꯀꯗꯕ ꯂꯝꯕꯤꯗꯒꯤ ꯅꯥꯊꯩꯗꯨꯅ ꯂꯩꯔꯕꯒꯨꯝ ꯇꯧꯔꯤ꯫ ꯅꯥꯒꯥ ꯃꯤꯌꯥꯝꯅ ꯀꯥꯡꯂꯨꯞ ꯑꯁꯤꯒꯤ ꯐꯤꯔꯥꯜ ꯑꯃꯁꯨꯡ ꯇꯣꯉꯥꯟꯕ ꯀꯟꯁꯇꯤꯇ꯭ꯌꯨꯁꯟ ꯗꯤꯃꯥꯟ ꯇꯧꯔꯤꯕ ꯑꯁꯤꯅ ꯏꯟꯗꯤꯌꯥꯅ ꯁꯥꯟꯇꯤ ꯂꯩꯔꯕ ꯂꯩꯕꯥꯛ ꯑꯃ ꯑꯣꯏꯅꯅꯕ ꯄꯥꯏꯈꯠꯂꯛꯂꯤꯕ ꯈꯨꯖꯤꯟ ꯊꯧꯔꯥꯡꯁꯤꯡꯗ ꯏꯖꯠ ꯃꯥꯡꯒꯗꯕ ꯅꯠꯇ꯭ꯔꯒꯅ ꯁꯦꯟꯇꯔꯒꯤ ꯊꯧꯑꯣꯡꯗ ꯁꯤꯟꯕꯗ ꯑꯃꯠꯇ ꯌꯥꯎꯗꯦ꯫ ꯁꯤꯝꯕꯣꯜꯁꯤꯡ ꯑꯁꯤꯗꯤ ꯅꯥꯒꯥꯁꯤꯡꯒꯤ ꯇꯣꯝꯊꯤꯟ ꯑꯣꯏꯕ ꯄꯨꯋꯥꯔꯤ ꯑꯃꯁꯨꯡ ꯁꯛꯇꯝꯒ ꯁꯥꯒꯣꯟꯅꯗꯨꯅ ꯂꯥꯛꯂꯕꯅꯤ꯫ ꯀꯩꯗꯧꯅꯨꯡꯗ ꯊꯥꯗꯣꯛꯅꯕ ꯌꯥꯔꯣꯏ꯫ ꯅꯥꯒꯥꯁꯤꯡꯒꯤ ꯁꯤꯝꯕꯣꯜ ꯑꯁꯤꯗꯤ ꯃꯃꯥꯡꯗꯒꯤ ꯍꯧꯅ ꯏꯟꯗꯤꯌꯥ ꯂꯩꯉꯥꯛꯅ ꯑꯌꯥꯕ ꯄꯤꯗꯨꯅ ꯑꯃꯗꯤ ꯁꯛꯈꯪꯕꯤꯗꯨꯅ ꯂꯥꯛꯈ꯭ꯔꯕꯅꯤ ꯍꯥꯏꯈꯤ꯫ ꯉꯁꯤ ꯐꯥꯎꯕꯗ ꯌꯥꯅꯕ ꯉꯝꯗꯅ ꯂꯩꯔꯛꯂꯤꯕ ꯅꯥꯒꯥꯁꯤꯡꯒꯤ ꯇꯣꯉꯥꯟꯕ ꯐꯤꯔꯥꯜ ꯑꯃꯁꯨꯡ ꯀꯟꯁꯇꯤꯇ꯭ꯌꯨꯁꯟꯒꯤ ꯋꯥꯐꯝ ꯑꯁꯤ ꯊꯤꯟꯊꯕ ꯇꯧꯗꯅ ꯋꯥꯔꯣꯏꯁꯤꯟ ꯄꯨꯔꯛꯅꯅꯕ ꯋꯥꯔꯤ ꯁꯥꯟꯅꯕꯒꯤ ꯊꯧꯔꯥꯡ ꯄꯥꯏꯈꯠꯀꯗꯕꯅꯤ꯫ ꯋꯤꯟꯇꯔꯒꯤ ꯀꯥ ꯍꯦꯟꯅ ꯏꯪꯕ ꯂꯥꯛꯇ꯭ꯔꯤꯉꯩ ꯃꯥꯡ ꯑꯣꯏꯅꯅ ꯐꯤꯟꯂꯦꯟ ꯑꯃꯗꯤ ꯁ꯭ꯋꯤꯗꯦꯟꯅ ꯌꯨꯀ꯭ꯔꯦꯟꯗ ꯃꯤꯂꯤꯇꯔꯤꯒꯤ ꯇꯦꯡꯕꯥꯡ ꯄꯤꯅꯅꯕ ꯁꯦꯝ ꯁꯥꯈ꯭ꯔꯦ꯫ ꯀꯥ ꯍꯦꯟꯅ ꯏꯪꯕ ꯅꯤꯡꯊꯝꯊꯥꯒꯤ ꯏꯁꯤꯡ ꯅꯨꯡꯁꯤꯠ ꯃꯔꯛꯇ ꯂꯥꯟꯊꯦꯡꯅꯕ ꯃꯇꯝꯗ ꯀꯔꯤ ꯀꯔꯤ ꯄꯣꯠꯆꯪꯁꯤꯡ ꯂꯥꯟꯃꯤꯁꯤꯡꯒꯤꯗꯃꯛ ꯃꯊꯧ ꯇꯥꯕꯒꯦ ꯍꯥꯏꯕꯗꯨ ꯐꯤꯟꯂꯦꯟ ꯑꯃꯗꯤ ꯁ꯭ꯋꯤꯗꯦꯟꯒꯤ ꯃꯤꯂꯤꯇꯔꯤꯁꯤꯡꯅ ꯆꯞ ꯆꯥꯅ ꯈꯪꯉꯤ꯫ ꯃꯔꯝ ꯑꯗꯨꯅ ꯑꯣꯏꯔꯛꯂꯤꯕ ꯋꯤꯟꯇꯔ ꯁꯤꯖꯟꯒꯤ ꯏꯁꯤꯡ ꯅꯨꯡꯁꯤꯠ ꯑꯁꯤꯗ ꯃꯤꯠꯌꯦꯡ ꯊꯝꯂꯗꯨꯅ ꯐꯤꯟꯂꯦꯟ ꯑꯃꯗꯤ ꯁ꯭ꯋꯤꯗꯦꯟꯅ ꯌꯨꯀ꯭ꯔꯦꯟꯒꯤꯗꯃꯛ ꯈ꯭ꯋꯥꯏꯗꯒꯤ ꯆꯥꯎꯕ ꯃꯤꯂꯤꯇꯔꯤꯒꯤ ꯇꯦꯡꯕꯥꯡꯁꯤꯡ ꯄꯤꯔꯒꯅꯤ ꯍꯥꯏꯅ ꯂꯥꯎꯊꯣꯔꯛꯈ꯭ꯔꯦ꯫ ꯐꯤꯟꯂꯦꯟꯒꯤ ꯗꯤꯐꯦꯟꯁ ꯃꯤꯅꯤꯁꯇꯔ ꯑꯦꯟꯇꯤ ꯀꯥꯏꯀꯣꯅꯦꯟꯅ ꯐꯣꯡꯗꯣꯔꯛꯄꯗ, ꯍꯧꯖꯤꯛ ꯑꯣꯏꯔꯤꯕ ꯌꯨꯀ꯭ꯔꯦꯟꯒꯤ ꯂꯥꯟꯐꯝ ꯑꯁꯤꯗ ꯃꯈꯣꯏꯕꯨ ꯁꯄꯣꯔꯠ ꯇꯧꯗꯨꯅ ꯄꯥꯡꯕ ꯌꯥꯕ ꯃꯇꯦꯡ ꯄꯥꯡꯕ ꯍꯥꯏꯕꯁꯤ ꯈ꯭ꯋꯥꯏꯗꯒꯤ ꯃꯔꯨꯑꯣꯏꯕ ꯊꯧꯔꯥꯡ ꯑꯃ ꯑꯣꯏꯔꯤꯕꯅꯤ꯫ ꯃꯁꯤꯅ ꯂꯥꯟ ꯑꯁꯤ ꯂꯣꯏꯁꯤꯟꯕꯗ ꯑꯆꯧꯕ ꯃꯇꯦꯡ ꯑꯣꯏꯒꯗꯧꯔꯤꯕꯅꯤ꯫ ꯌꯨꯀ꯭ꯔꯦꯟꯅ ꯃꯔꯩꯕꯥꯛ ꯃꯔꯝꯗꯝꯒꯤꯗꯃꯛꯇ ꯅꯤꯡꯇꯝꯕ ꯉꯥꯛꯅꯅꯕꯒꯤꯗꯃꯛ ꯂꯥꯟꯊꯦꯡꯅꯔꯤꯕ ꯑꯁꯤꯗ ꯂꯩꯕꯥꯛ ꯑꯅꯤ ꯑꯁꯤꯅ ꯃꯇꯦꯡ ꯄꯥꯡꯅꯅꯕꯒꯤ ꯂꯧꯔꯛꯂꯤꯕ ꯈꯣꯡꯊꯥꯡ ꯑꯁꯤꯃꯛ ꯈ꯭ꯋꯥꯏꯗꯒꯤ ꯑꯆꯨꯝꯕ ꯈꯣꯡꯊꯥꯡꯅꯤ꯫ ꯃꯔꯝ ꯑꯁꯤꯅ ꯐꯤꯟꯂꯦꯟ ꯑꯃꯗꯤ ꯌꯨꯔꯣꯞꯀꯤ ꯂꯩꯕꯥꯛ ꯑꯌꯥꯝꯕꯅ ꯌꯨꯀ꯭ꯔꯦꯟꯒꯤꯗꯃꯛ ꯃꯇꯦꯡ ꯄꯥꯡꯂꯛꯂꯤꯕꯅꯤ ꯍꯥꯏꯅ ꯃꯍꯥꯛꯅ ꯌꯨꯔꯣ ꯅ꯭ꯌꯨꯁꯅ ꯂꯧꯕ ꯑꯈꯟꯅꯕ ꯏꯟꯇꯔꯚ꯭ꯌꯨ ꯑꯃꯗ ꯐꯣꯡꯗꯣꯔꯛꯈ꯭ꯔꯦ꯫ ꯐꯤꯟꯂꯦꯟꯒꯤ 10ꯁꯨꯕ ꯑꯃꯗꯤ ꯈ꯭ꯋꯥꯏꯗꯒꯤ ꯅꯧꯅ ꯄꯤꯔꯛꯂꯤꯕ ꯗꯤꯐꯦꯟꯁ ꯄꯦꯀꯦꯖ ꯑꯁꯤꯒꯤ ꯚꯦꯂꯨ ꯑꯁꯤ ꯌꯨꯔꯣ ꯃꯤꯂꯤꯌꯟ 55.6ꯀꯤ ꯑꯣꯏꯔꯤ꯫ ꯍꯧꯖꯤꯛ ꯐꯥꯎꯕꯗ ꯐꯤꯟꯂꯦꯟꯅ ꯌꯨꯀ꯭ꯔꯦꯟꯒꯤ ꯂꯥꯟꯃꯤꯁꯤꯡꯒꯤ ꯄꯤꯔꯛꯂꯤꯕ ꯗꯤꯐꯦꯟꯁ ꯃꯦꯇꯔꯤꯌꯦꯜꯁꯤꯡ ꯑꯁꯤ ꯄꯨꯟꯅ ꯌꯨꯔꯣ ꯃꯤꯂꯤꯌꯟ 160.4 ꯑꯣꯏꯔꯦ꯫ ꯃꯁꯤ ꯂꯥꯟ ꯍꯦꯛ ꯍꯧꯔꯛꯄꯗꯒꯤ ꯍꯧꯖꯤꯛ ꯐꯥꯎꯕꯗ ꯄꯤꯕ ꯇꯦꯡꯕꯥꯡꯅꯤ ꯍꯥꯏꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯣ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫